ꯑꯕꯦꯝꯃ꯫ ꯖꯩ ꯍꯔꯤ ꯕꯣꯂꯥ, ꯑꯝꯇ ꯂꯥꯛꯑꯣ꯫ ꯁꯦ, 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 ꯁꯦ꯫ ꯕꯣꯔ ꯄꯤꯔꯝꯃꯨꯀꯣ꯫ ꯑꯗꯨꯗꯨꯒꯤ ꯍꯥꯏꯒꯦ ꯇꯧꯕꯅꯦ꯫ ꯄꯩꯁꯥꯗꯣ ꯍꯥꯏꯔꯛꯄꯅꯦ꯫ ꯄꯩꯁꯥ ꯑꯝꯇ ꯀꯥꯏꯖꯒꯦ꯫ ꯄꯩꯁꯥ ꯑꯝꯇ ꯀꯥꯏꯖꯒꯦ꯫ ꯂꯨꯄꯥ 5ꯒꯤ꯫ ꯍꯣꯏ, ꯍꯣꯏ, ꯍꯣꯏ꯫ ꯃꯤ ꯄꯩꯁꯥ ꯌꯥꯝ ꯄꯥꯏ, ꯂꯨꯄꯥ 5 ꯀꯩꯗꯧꯗꯣꯏꯅꯣ? ꯅꯠꯇꯦ, ꯃꯤ ꯃꯌꯥꯝ ꯄꯤꯒꯗꯕꯅꯦ, ꯂꯨꯄꯥ꯫ ꯃꯤ ꯃꯌꯥꯝ ꯂꯨꯄꯥ 10 ꯄꯥꯏ꯫ ꯌꯥꯗ ꯇꯧꯕꯅꯦ꯫ ꯁꯦ, ꯅꯤꯄꯥꯟ, ꯃꯤ ꯃꯉꯥ꯫ ꯍꯥ? ꯃꯁꯛꯁꯦ ꯊꯤꯖꯤꯟꯈ꯭ꯔꯦ꯫ ꯑꯩ ꯊꯤꯔꯝꯃꯕ, ꯐꯖꯔꯝꯃꯕ? ꯍꯦꯔꯣ ꯃꯥꯟꯗꯦ꯫ ꯍꯦꯔꯣ ꯃꯥꯜꯂꯦ ꯑꯩ ꯏꯆꯟꯅ꯫ ꯏꯃꯥꯒꯤ ꯏꯕꯨꯡꯉꯣ, ꯊꯋꯥꯏꯒꯤ ꯃꯥꯅꯤ, ꯂꯣꯏꯗꯥꯝ ꯀꯨꯏꯔꯦꯗ ꯂꯥꯛꯇꯕ ꯌꯨꯝ꯫ ꯃꯤ ꯂꯩꯕꯤꯕ꯭ꯔꯣ ꯗꯨꯀꯥꯟꯁꯤꯕꯣ? ꯍꯥ? ꯑꯩꯉꯣꯟꯗ ꯈꯪꯗꯦꯕ, ꯑꯩꯉꯣꯟꯗ ꯈꯪꯉꯝꯗ꯭ꯔꯤꯕ꯫ ꯌꯥꯝ ꯅꯠꯇꯦ, ꯑꯩꯗꯤ ꯃꯤ ꯑꯇꯣꯞꯄ ꯑꯣꯏꯔꯕꯨꯗꯤ ꯂꯩꯌꯦ ꯈꯜꯂꯦꯅ꯫ ꯀꯩꯅꯣ, ꯑꯩꯉꯣꯟꯗ ꯈꯪꯗ꯭ꯔꯦ꯫ ꯑꯩ ꯍꯟꯈ꯭ꯔꯒꯦ ꯑꯗꯨꯗꯤ꯫ ꯅꯠꯇꯦ꯫ ꯀꯩꯅꯣ? ꯆꯥꯅ ꯀꯩ ꯆꯥꯅꯩ? ꯍꯥ? ꯑꯣ꯫ ꯑꯩꯒꯤ ꯏꯆꯟꯅꯤ꯫ ꯑꯗꯨꯒ ꯉꯁꯤ ꯈꯛꯇ ꯑꯍꯥꯟꯕ ꯎꯅꯕꯅꯦ ꯍꯥꯏꯕ ꯇꯥꯔꯦ꯫ ꯅꯪꯒꯤ ꯌꯨꯝꯗꯨꯅ ꯀꯥꯏꯋꯥꯏꯗ ꯍꯥꯏꯕ? ꯁꯨꯅꯨꯁꯤꯐꯥꯏꯗ꯫ ꯁꯨꯅꯨꯁꯤꯐꯥꯏ꯫ ꯑꯣ꯫ ꯂꯦꯅ ꯀꯃꯇꯥꯏꯃ꯫ ꯍꯣ ꯂꯣꯛꯇꯥꯛ ꯂꯥꯏꯖ ꯆꯥꯏꯒꯨꯅꯨ꯫ ꯂꯣꯛꯇꯥꯛ ꯂꯥꯏꯔꯦꯝꯕꯤꯒꯤ ꯃꯁꯥꯏꯒꯣꯜ꯫ ꯉꯁꯤꯅ ꯀꯀꯣꯔꯧꯅ ꯅꯣꯡꯖꯥꯗ꯫ ꯃꯌꯥꯝ ꯄꯨꯝꯅꯃꯛꯄꯨ ꯌꯥꯝꯄꯨꯠ ꯏꯅꯥꯎꯒꯤ ꯆꯦꯅꯦꯜꯗ ꯇꯔꯥꯝꯅ ꯑꯣꯛꯆꯔꯤ꯫ ꯉꯁꯤꯁꯦ ꯑꯩꯒꯤ ꯀꯛꯆꯤꯡꯒꯤ ꯐꯦꯃꯤꯂꯤ, ꯃꯃꯥ ꯈꯣꯡ ꯅꯨꯡꯉꯥꯏꯇꯕ ꯌꯨꯝꯗ ꯆꯪꯍꯧꯔꯦꯀꯣ꯫ ꯁꯨꯔꯖꯅꯦ, ꯑꯗꯩꯗꯤ ꯏꯆꯟ ꯑꯅꯤꯃꯛꯅꯦ, ꯁꯤꯕꯥꯅꯦ, ꯑꯩꯈꯣꯏ ꯃꯌꯥꯝ ꯉꯁꯤꯗꯤ ꯌꯥꯎꯁꯪꯒꯤ ꯑꯣꯏꯅ, ꯑꯗꯨꯒ ꯑꯩꯒꯤ ꯅꯨꯡꯁꯤꯔꯕ ꯁꯕꯁꯀ꯭ꯔꯥꯏꯕꯔ ꯈꯔ ꯎꯅꯕ, ꯃꯣꯏ ꯄꯥꯎ ꯐꯥꯎꯅꯕ, ꯑꯗꯨꯃꯥꯏꯅ ꯇꯧꯅ ꯑꯩ ꯎꯅꯕ ꯊꯣꯛꯑꯦ꯫ ꯑꯗꯨꯒ ꯌꯥꯎꯁꯪꯁꯨ ꯌꯦꯡꯕ ꯑꯣꯏꯅ, ꯌꯥꯎꯁꯪꯒꯤ ꯑꯗꯨꯝ ꯑꯣꯏꯅ ꯏꯆꯟ ꯁꯣꯝꯗ ꯁꯨꯔꯖ ꯂꯩꯔꯦ ꯃꯌꯥꯝ, ꯑꯩ ꯅꯨꯡꯁꯤꯔꯕ ꯏꯅꯥꯎ ꯁꯨꯔꯖ, ꯍꯥꯏ ꯇꯧꯕꯤꯔꯣ꯫ ꯍꯥꯏ꯫ ꯑꯗꯨꯒ ꯃꯊꯪꯗ ꯃꯌꯥꯏꯗ ꯏꯆꯟ ꯕꯤꯖꯌꯥ ꯂꯩꯔꯦ, ꯁꯣꯝꯗ ꯏꯆꯟ ꯔꯣꯖꯤꯅꯥ ꯂꯩꯔꯦ꯫ ꯊꯣꯏꯕ! ꯊꯣꯏꯕ! ꯊꯣꯏꯕ, ꯁꯣꯝꯗ ꯌꯦꯡꯉꯣ, ꯍꯥꯏ ꯇꯧꯔꯣ꯫ ꯍꯥꯏ꯫ ꯑꯗꯨ ꯃꯇꯨꯡꯗ ꯑꯩꯈꯣꯏ ꯑꯁꯥꯝꯒꯤ ꯍꯦꯔꯣ ꯁꯤꯕꯥꯅꯟ꯫ ꯉꯁꯤ ꯈꯔ ꯀꯣꯏꯔꯒꯦꯅ ꯑꯩꯈꯣꯏꯁꯦ ꯊꯣꯛꯑꯦ꯫ ꯑꯗꯨ ꯃꯈꯥ ꯇꯥꯕ ꯑꯩ ꯁꯕꯁꯀ꯭ꯔꯥꯏꯕꯔ ꯎꯅꯕ ꯀꯥꯟꯗ ꯏꯀꯥꯏꯒꯟꯕꯁꯨ ꯌꯥꯝ ꯌꯥꯎꯋꯦ, ꯚꯤꯗꯤꯑꯣꯗ ꯅꯝꯅꯤꯡꯗꯕ꯫ ꯑꯗꯨꯃꯥꯏꯅ ꯀꯝꯐꯣꯔꯠ ꯑꯣꯏꯕ ꯌꯥꯎꯔꯀꯥꯟꯗꯅ ꯑꯩ ꯍꯥꯞꯄꯛꯑꯅꯤ, ꯏꯀꯥꯏꯕ ꯌꯥꯎꯔꯒꯅ ꯍꯥꯞꯄꯛꯑꯔꯣꯏ꯫ ꯑꯗꯨ ꯑꯩꯈꯣꯏꯅ ꯀꯥꯏ ꯀꯥꯏ ꯆꯠꯂꯤ ꯑꯗꯨꯝ ꯃꯌꯥꯝꯗ ꯁꯤꯌꯥꯔ ꯇꯧꯔꯛꯑꯒꯦ꯫ ꯉꯁꯤꯗꯤ ꯑꯗꯨꯝ ꯈꯔ ꯀꯣꯏꯅꯤꯡꯕ ꯍꯥꯏꯇꯥꯔꯦ ꯑꯩꯅ, ꯏꯆꯟꯁꯤꯡꯕꯨꯁꯨ ꯄꯨꯊꯣꯛꯑꯒ, ꯏꯆꯟ ꯕꯤꯖꯌꯥꯕꯨꯁꯨ꯫ ꯑꯗꯨ ꯃꯌꯥꯝ ꯆꯠꯄ ꯍꯧꯔꯁꯦ꯫ ꯍꯣꯔꯦꯟ ꯅꯨꯃꯤꯗꯥꯡ ꯍꯧꯖꯤꯛ ꯉꯜꯂꯤꯕꯀꯣ꯫ ꯌꯥꯎꯁꯪ ꯃꯇꯅꯤ ꯉꯥꯏꯖꯔꯤꯕ, ꯊꯥꯕꯜꯗꯨꯅꯤ ꯑꯩꯈꯣꯏꯅ ꯆꯣꯡꯖꯔꯤꯕ꯫ ꯌꯥꯎꯁꯪ ꯃꯇꯅꯤ ꯉꯥꯏꯖꯔꯤꯕ, ꯊꯥꯕꯜꯗꯨꯅꯤ ꯑꯩꯈꯣꯏꯅ ꯆꯣꯡꯖꯅꯤꯡꯂꯤꯕ꯫ ꯐꯖꯔꯕ ꯃꯩꯉꯥꯜꯗ ꯄꯨꯛꯅꯤꯡ ꯍꯣꯔꯦꯟ ꯎꯠꯆꯒꯦ꯫ ꯐꯖꯔꯕ ꯃꯩꯉꯥꯜꯗ ꯄꯨꯛꯅꯤꯡ ꯍꯣꯔꯦꯟ ꯎꯠꯆꯒꯦ꯫ ꯃꯌꯥꯝꯁꯤꯗ ꯑꯉꯥꯡ ꯊꯠ ꯂꯩꯔꯝꯃꯦ꯫ ꯑꯁꯤ ꯌꯥꯝ ꯅꯨꯡꯁꯤꯕꯅꯦ ꯁꯤ ꯃꯤꯀꯨꯞꯁꯦ꯫ ꯔꯣꯖꯤꯅꯥ, ꯌꯥꯎꯕ꯭ꯔꯥ? ꯀꯌꯥꯅꯣ ꯄꯤꯗꯣꯏꯁꯦ? ꯑꯃꯗ ꯄꯤꯔꯦ ꯌꯥꯅꯤ꯫ ꯑꯕꯨꯡꯉꯣ! ꯑꯕꯨꯡꯉꯣ ꯂꯥ꯫ ꯑꯕꯦꯝꯃ꯫ ꯖꯩ ꯍꯔꯤ ꯕꯣꯂꯥ, ꯑꯝꯇ ꯂꯥꯛꯑꯣ꯫ ꯁꯦ, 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 ꯁꯦ꯫ ꯕꯣꯔ ꯄꯤꯔꯝꯃꯨꯀꯣ꯫ ꯂꯝꯕꯤ ꯊꯥꯗꯣꯛꯄꯤꯔꯣ꯫ ꯑꯣ꯫ ꯄꯩꯁꯥ ꯑꯝꯇ ꯀꯥꯏꯖꯒꯦ, ꯄꯩꯁꯥ ꯑꯝꯇ ꯀꯥꯏꯖꯒꯦ꯫ ꯂꯨꯄꯥ 5ꯒꯤ꯫ ꯃꯤ ꯄꯩꯁꯥ ꯌꯥꯝ ꯄꯥꯏ, ꯂꯨꯄꯥ 5 ꯀꯩꯗꯧꯗꯣꯏꯅꯣ? ꯅꯠꯇꯦ, ꯃꯤ ꯃꯌꯥꯝ ꯄꯤꯒꯗꯕꯅꯦ, ꯂꯨꯄꯥ꯫ ꯃꯤ ꯃꯌꯥꯝ ꯄꯤ, ꯂꯨꯄꯥ 10 ꯄꯥꯏꯔꯣ꯫ ꯂꯨꯄꯥ 5 ꯄꯤꯔꯣ꯫ ꯌꯥꯗ ꯇꯧꯕꯅꯦ꯫ ꯌꯥꯔꯦ, ꯄꯤꯔꯣ꯫ ꯁꯦ, ꯂꯨꯄꯥ ꯃꯤ 5꯫ ꯀꯌꯥꯅꯣ ꯁꯤ? ꯑꯅꯤ꯫ ꯂꯨꯄꯥ ꯄꯤꯌꯣ꯫ ꯂꯨꯄꯥ, ꯂꯨꯄꯥ꯫ ꯅꯣꯏꯒꯤ ꯑꯃꯨꯛ ꯄꯤꯔꯛꯇꯣꯏꯅꯦꯕ, ꯅꯣꯏꯒꯤꯁꯨ ꯑꯃꯨꯛ ꯄꯤꯗꯣꯏꯅꯦꯕ꯫ ꯑꯩ ꯑꯗꯨꯝ ꯍꯥꯏꯔꯒꯦꯀꯣ꯫ ꯂꯨꯄꯥ 1 ꯌꯥꯎꯔꯦ, ꯂꯨꯄꯥ 3 ꯄꯤꯔꯛꯑꯣ꯫ ꯄꯤꯒꯦ, ꯂꯧꯔꯣ, ꯂꯨꯄꯥ 5ꯗ ꯄꯤꯔꯛꯑꯣ꯫ Thank you. ꯄꯥꯈꯠꯂꯤ ꯀꯩꯅꯣ, ꯕꯣꯔ ꯄꯤꯌꯨ ꯀꯩꯅꯣ, ꯕꯣꯔ ꯄꯤꯗꯦ ꯅꯣꯏꯗꯤ꯫ ꯂꯝꯕꯤ ꯊꯥꯗꯣꯛꯄꯤꯔꯣ꯫ ꯐꯠꯔꯦ ꯃꯦꯝ꯫ ꯔꯣꯖꯤꯅꯥꯅ ꯄꯩꯁꯥꯒ ꯄꯨꯔꯛꯑꯝꯅꯤ, ꯐꯖꯅ ꯆꯣꯞꯀꯅꯤ ꯁꯤꯗ꯫ ꯄꯥꯏꯌꯨ ꯍꯥꯏꯕ꯫ ꯂꯝꯕꯤ ꯊꯥꯗꯣꯛꯄꯤꯔꯣ꯫ ꯃꯅꯤꯁꯨ ꯆꯪꯉꯝꯃꯣ꯫ ꯍꯟꯗꯛꯇꯤ ꯈꯔ ꯆꯥꯎꯕꯅꯤ, ꯂꯩꯁꯥꯕꯤ ꯂꯨꯄꯥ 2 ꯄꯤꯔꯒꯦꯀꯣ꯫ ꯂꯨꯄꯥ 2ꯁꯦ ꯂꯧꯔꯣ꯫ ꯁꯦ, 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 ꯄꯤꯔꯦ꯫ ꯉꯥꯏꯈꯣ, ꯇꯥꯃꯣꯒ ꯂꯥꯎꯔꯛꯇꯣꯏꯔ ꯅꯪꯅ ꯑꯃꯨꯛꯀ ꯁꯤꯕꯥꯅꯟꯅ? ꯂꯥ, ꯂꯥ, ꯂꯥ꯫ ꯑꯕꯦꯝꯃ, ꯁꯦ, ꯂꯝꯕꯤ ꯊꯥꯗꯣꯛꯄꯤꯔꯣꯀꯣ꯫ ꯃꯁꯛ ꯐꯖꯕꯅ꯫ ꯀꯥꯏꯅ? ꯍꯥꯏ, ꯅꯪꯁꯨ ꯂꯝꯕꯤ ꯊꯜꯂꯤꯔꯥ? ꯍꯥ? ꯈꯔ ꯈꯥꯝꯃꯨ꯫ ꯅꯪꯁꯨ ꯂꯝꯕꯤ ꯊꯜꯂꯤꯔꯥ ꯍꯥꯏꯔꯒ? ꯍꯥ? ꯅꯪꯁꯨ ꯅꯥꯒꯥꯖꯦꯡ ꯄꯤꯔꯝꯗꯣꯏꯔꯥ ꯍꯥꯏꯁꯦ? ꯄꯩꯁꯥ! ꯂꯥ꯫ ꯂꯝꯕꯤ ꯊꯥꯗꯣꯛꯄꯤꯔꯣ꯫ ꯍꯧꯖꯤꯛ ꯑꯩꯅ ꯑꯃꯨꯛ ꯃꯣꯏꯗꯒꯤ ꯄꯩꯁꯥ ꯅꯤ ꯇꯥꯕ꯫ ꯑꯩꯕꯨꯁꯨ ꯑꯝꯇ ꯂꯨꯄꯥ 1 ꯄꯤꯌꯣ꯫ ꯅꯥꯀꯊꯦꯡꯕꯒꯤ꯫ ꯑꯩꯉꯣꯟꯗꯗꯤ ꯄꯤꯗ꯭ꯔꯦ꯫ ꯆꯠ ꯅꯨꯡꯉꯥꯏꯔꯤꯕꯣ? ꯍꯦꯄꯤ ꯌꯥꯎꯁꯪ, ꯍꯦꯄꯤ ꯌꯥꯎꯁꯪ꯫ ꯏꯁꯩ ꯁꯛꯄ ꯂꯦꯞꯄꯦ ꯍꯥꯏꯔ ꯀꯩꯅꯣ? ꯑꯣ꯫ ꯐꯖꯅ ꯊꯠꯂꯤꯍꯦ꯫ ꯃꯔꯤ ꯃꯉꯥꯃꯨꯛ ꯁꯨꯔꯦ ꯅꯠꯇ꯭ꯔꯥ? ꯂꯝꯕꯤ ꯃꯦꯟ ꯁꯣꯔꯣꯛꯇꯗꯤ ꯊꯠꯇꯦꯗ꯫ ꯀꯛꯆꯤꯡꯒꯤ ꯏꯆꯟ ꯈꯛꯇꯅꯤ ꯁꯤ ꯑꯅꯤꯁꯦ꯫ ꯑꯃ ꯃꯌꯥ ꯈꯪꯉꯦꯀꯣ? ꯈꯪꯉꯤꯀꯣ? ꯃꯥ ꯀꯨꯝꯕ ꯈꯔ ꯐꯔꯛ ꯇꯥꯕ꯫ ꯑꯗꯩ ꯁꯤ ꯗꯗꯥꯁꯤꯗꯤ ꯍꯟꯗꯛ ꯂꯥꯛꯑꯝꯕꯗꯣ ꯈꯪꯍꯧꯕ꯭ꯔꯥ? ꯍꯥ? ꯍꯥ? ꯃꯁꯛꯁꯦ ꯊꯤꯖꯤꯟꯈ꯭ꯔꯦ꯫ ꯑꯩ ꯊꯤꯔꯝꯃꯕ ꯐꯖꯔꯝꯃꯕ? ꯍꯦꯔꯣ ꯃꯥꯟꯈ꯭ꯔꯦ꯫ ꯍꯦꯔꯣ ꯃꯥꯜꯂꯦ ꯑꯩ ꯏꯆꯟꯅ꯫ ꯑꯃꯨꯛ ꯂꯥꯛꯄꯁꯦ ꯎꯅꯕꯗ ꯀꯔꯤ ꯐꯥꯎꯏ ꯑꯝꯇ ꯁꯕꯁꯀ꯭ꯔꯥꯏꯕꯔꯁꯤꯡꯗ? ꯑꯁ, ꯌꯥꯝ ꯅꯨꯡꯉꯥꯏ꯫ ꯌꯥꯝ ꯅꯨꯡꯉꯥꯏ꯫ ꯅꯪ ꯑꯩꯒꯤ ꯁꯔꯄ꯭ꯔꯥꯏꯖ ꯑꯣꯏꯅ ꯄꯤꯔ ꯂꯥꯛꯀꯦ ꯂꯥꯛꯀꯦ ꯇꯧꯕꯅꯦꯕ꯫ ꯅꯣꯏꯗꯤ ꯍꯥꯏꯔꯛꯇꯦ ꯍꯥꯏꯔꯛꯇꯦꯗ ꯈꯟꯕ꯫ ꯑꯦ, ꯏꯅꯥꯎ ꯁꯨꯔꯖ, ꯑꯩꯅ ꯇꯦꯗꯤ ꯇꯦꯗꯤ ꯌꯥꯝ ꯌꯥꯎꯕꯗꯣ ꯕ꯭ꯂꯣꯛꯇ꯫ ꯃꯥꯏ ꯍꯦꯔꯣꯏꯟꯅꯤ, ꯄꯣꯁ ꯇꯥꯗ꯭ꯔꯦ ꯌꯦꯡꯉꯣ꯫ ꯃꯣꯏꯗꯨꯁꯨ ꯈꯔ ꯅꯝꯕꯤꯌꯨꯅꯦ꯫ ꯌꯥꯎꯁꯪ ꯂꯥꯛꯄꯁꯦ ꯏꯆꯟ, ꯀꯔꯤ ꯐꯥꯎꯕꯤꯒꯦ? ꯅꯨꯡꯉꯥꯏꯌꯦ꯫ ꯍꯟꯗꯛ ꯆꯠꯂꯝꯃꯤ ꯍꯥꯏꯗꯣ ꯑꯁꯥꯝꯗ, ꯇ꯭ꯔꯤꯄꯨꯔꯥꯗ? ꯑꯗꯨꯅ ꯀꯩꯅꯣꯅꯦ, ꯏꯁꯂꯣꯟꯒꯤ ꯏꯁꯩꯒꯤ ꯆꯠꯄ꯫ ꯑꯣ, ꯏꯆꯟꯁꯦ ꯏꯁꯩꯁꯨ ꯃꯈꯣꯟ ꯌꯥꯝ ꯐꯖꯕꯅꯦ, ꯑꯗꯨꯒ ꯀꯩꯅꯣꯁꯨ ꯀꯩ ꯍꯥꯏ, ꯑꯩꯈꯣꯏꯒꯤ ꯖꯒꯣꯏꯁꯨ ꯌꯥꯝ ꯍꯩꯕꯅꯦ꯫ ꯏꯁꯩ ꯃꯇꯦꯛ ꯑꯃꯇꯪ ꯁꯛꯄꯤꯌꯨꯅ, ꯑꯩ ꯂꯥꯛꯄꯒꯤ, ꯑꯩꯒꯤ ꯑꯣꯗꯤꯌꯦꯟꯁꯇ ꯃꯇꯦꯛ ꯑꯃꯈꯛ, ꯅꯪꯒꯤ ꯄꯨꯛꯅꯤꯡꯗ ꯐꯥꯎꯕ ꯃꯇꯦꯛ ꯑꯃꯇꯪ꯫ ꯁꯛꯀꯦ꯫ ꯁꯛꯑꯣ꯫ ꯑꯩꯅ ꯗꯗꯥꯁꯨ ꯑꯍꯥꯟꯕ ꯇꯥꯍꯟꯈꯤꯕ ꯏꯁꯩꯗꯣ ꯁꯛꯀꯦ꯫ ꯌꯥꯔꯦ, ꯁꯛꯑꯣ꯫ ꯄꯥꯔꯤ ꯃꯅꯤ ꯃꯃꯥꯅ ꯃꯆꯥꯕꯨ ꯃꯣꯡꯐꯝꯗ꯫ ꯏꯃꯥꯒꯤ ꯏꯕꯨꯡꯉꯣ ꯊꯋꯥꯏꯒꯤ ꯃꯥꯅꯤ, ꯂꯣꯏꯗꯥꯝ ꯀꯨꯏꯔꯦꯗ ꯂꯥꯛꯇꯕ ꯌꯨꯝꯗ꯫ ꯈꯝꯅꯨꯡꯁꯥꯅ ꯂꯩꯕꯥꯛꯇ ꯁꯥꯟꯅꯕ ꯆꯠꯈꯤꯕ ꯋꯥꯔꯔꯤꯅꯤ꯫ ꯑꯩꯅ ꯍꯥꯏꯖ ꯃꯌꯥꯝ ꯃꯈꯣꯟ ꯌꯥꯝ ꯐꯖꯕꯅꯦ, ꯐꯖꯩꯀꯣ? ꯑꯩꯅ ꯁꯦꯀꯦꯟ ꯄꯨꯁꯄꯥ ꯍꯥꯏꯅ ꯊꯝꯃꯤꯅꯤ ꯃꯉꯣꯟꯗ꯫ ꯃꯁꯛꯁꯤ ꯌꯥꯝ ꯀ꯭ꯌꯨꯠ ꯑꯣꯏꯕꯅꯦ꯫ ꯅꯣꯏ ꯁ꯭ꯋꯥꯏꯁꯦ ꯀꯔꯤ ꯀꯧꯏꯕ ꯁꯤ ꯂꯩꯀꯥꯏꯁꯦ? ꯈꯥꯡꯉꯕꯣꯛ ꯑꯋꯥꯡ ꯂꯩꯀꯥꯏ꯫ ꯈꯥꯡꯉꯕꯣꯛ ꯑꯋꯥꯡ ꯂꯩꯀꯥꯏꯗꯩꯅꯤ ꯏꯆꯟꯁꯦ꯫ ꯑꯗꯣ ꯑꯩꯈꯣꯏ ꯑꯃꯨꯛ ꯆꯠꯂꯒꯦꯀꯣ ꯑꯗꯨꯗꯤ꯫ ꯅꯪ ꯅꯣꯡꯃ ꯑꯃꯨꯛ ꯂꯥꯛꯑ ꯂꯣꯏꯔꯦ ꯀꯩꯅꯣ꯫ ꯁꯣꯝꯗ ꯀꯛꯆꯤꯡꯗꯒꯤ ꯍꯪꯒꯠ ꯍꯟꯗꯥ ꯇꯧ ꯂꯩꯕꯅꯤꯅ ꯑꯗꯨꯝ ꯅꯣꯡꯃ ꯑꯃꯨꯛ ꯂꯥꯛꯑ ꯂꯣꯏꯔꯦ꯫ ꯉꯁꯤꯒꯤ ꯌꯥꯎꯁꯪꯒꯤ ꯑꯗꯨꯝ ꯃꯣꯏ ꯃꯥꯁꯨ ꯀꯣꯏꯍꯟꯒꯦꯅꯀꯣ꯫ ꯑꯩꯈꯣꯏ ꯃꯌꯥꯝ ꯑꯗꯨꯝ ꯁꯨꯃꯥꯏꯅ ꯇꯧꯔ ꯀꯣꯏꯔꯒ ꯑꯗꯨꯝ ꯃꯣꯏꯔꯥꯡꯔꯣꯝꯗ ꯍꯥꯏꯈ꯭ꯔꯅꯤ ꯍꯥꯏꯇꯥꯔꯦ꯫ ꯅꯨꯃꯤꯠ ꯀꯌꯥꯅꯤꯗꯤ ꯂꯩꯅꯤ? ꯂꯩꯗꯤ ꯂꯩꯈꯤꯅꯤ ꯈꯔꯅꯤ꯫ ꯈꯔꯅꯤ ꯂꯩꯅꯤ? ꯂꯩꯈꯤꯅꯤ꯫ ꯅꯣꯡꯃ ꯑꯁꯤ ꯄꯨꯟꯁꯦꯀꯣ꯫ ꯄꯨꯟꯁꯤ, ꯄꯨꯟꯁꯤ꯫ ꯕꯥꯏ ꯕꯥꯏ꯫ ꯂꯩꯍꯧꯔꯣꯀꯣ꯫ ꯇꯣꯡꯈꯠꯂꯣ, ꯑꯉꯥꯡꯁꯥ꯫ ꯑꯃꯨꯛ ꯍꯧꯔꯁꯦ꯫ ꯆꯪꯈꯤꯗꯣꯏꯅꯤ, ꯆꯪꯈꯤꯗꯣꯏꯅꯤ꯫ ꯆꯠꯂꯦꯀꯣ꯫ ꯅꯥꯀꯟ ꯊꯤꯡꯕ꯫ ꯕꯥꯏ ꯕꯥꯏ꯫ ꯑꯗꯨꯝ ꯃꯦꯃꯣꯔꯤ ꯑꯣꯏꯅ ꯊꯝꯖꯤꯜꯂꯣ꯫ ꯂꯩꯍꯧꯔꯣꯀꯣ꯫ ꯄꯨꯟꯅ ꯄꯤꯔꯤ꯫ ꯁꯣꯝꯗ ꯂꯩꯊꯣꯛꯑꯒ ꯃꯃꯥꯡ ꯆꯠꯂꯨ ꯌꯥꯄꯣꯟꯇꯦ꯫ ꯕꯥꯏ ꯕꯥꯏ꯫ ꯍꯦꯛꯇ ꯀꯞꯇꯦ ꯇꯧꯕꯅꯤ꯫ ꯍꯧꯖꯤꯛꯅ ꯆꯤꯆꯦ, ꯅꯣꯏ ꯑꯗꯨꯋꯥꯏꯗ ꯀꯩ ꯀꯧꯏ? ꯁꯤ ꯀꯩꯁꯥꯝꯊꯣꯡ ꯍꯣꯗꯥꯝ ꯂꯩꯔꯛ꯫ ꯀꯩꯁꯥꯝꯊꯣꯡ ꯍꯣꯗꯥꯝ ꯂꯩꯔꯛꯇꯒꯤ꯫ ꯑꯩꯈꯣꯏ ꯅꯍꯥꯟ ꯀꯩꯅꯣ ꯆꯥꯕꯗꯣ, ꯑꯆꯥꯄꯣꯠ꯫ ꯆꯤꯆꯦ ꯑꯃ ꯍꯧꯖꯤꯛꯇ ꯑꯩꯅ ꯄꯤꯛ ꯑꯞ ꯇꯧꯔꯦ꯫ ꯆꯤꯆꯦꯁꯨ ꯑꯩꯈꯣꯏꯒ ꯌꯥꯎꯗꯣꯏꯅꯤ ꯍꯥꯏꯇꯥꯔꯦ꯫ ꯑꯗꯣ ꯁꯣꯝꯗ ꯆꯤꯆꯦ ꯂꯩꯔꯦ꯫ ꯆꯤꯆꯦꯁꯨ ꯍꯥꯏ ꯇꯧꯍꯜꯂꯒꯦ ꯁꯦ, ꯆꯤꯆꯦ꯫ ꯍꯥꯏ꯫ ꯀꯣꯏꯃꯤꯟꯅꯧꯔꯁꯤꯀꯣ꯫ ꯆꯠꯀꯗ꯭ꯔꯥ? ꯈꯪꯉꯣꯏꯗꯕꯅꯤꯅ꯫ ꯑꯗꯨꯗꯤ ꯃꯌꯥꯝ ꯆꯤꯆꯦꯅ ꯑꯃꯨꯛ ꯂꯝꯕꯤ ꯇꯥꯛꯄꯤꯔꯣ, ꯑꯩꯈꯣꯏ ꯆꯠꯇꯔꯦ꯫ ꯑꯩꯈꯣꯏꯁꯦ ꯂꯝꯕꯤ ꯈꯪꯗꯦꯕꯀꯣ꯫ ꯆꯠꯂꯁꯤ꯫ ꯆꯤꯆꯦꯅ ꯂꯝꯕꯤ ꯂꯣꯏ ꯈꯪꯕꯅꯦ ꯃꯅꯤꯄꯨꯔꯒꯤ꯫ ꯅꯠꯇ꯭ꯔꯣꯅꯦ? ꯍꯣꯏ꯫ ꯂꯝꯕꯤ ꯆꯤꯆꯦ ꯂꯣꯏ ꯈꯪꯉꯦꯕꯀꯣ ꯆꯤꯆꯦ꯫ ꯂꯥꯁꯇ ꯑꯩꯈꯣꯏꯅ ꯍꯦꯟꯅ ꯌꯧ ꯂꯩꯔꯝꯃꯦ ꯑꯗꯣ ꯅꯉꯣꯟꯗ ꯍꯦꯟꯅ꯫ ꯂꯩꯔꯛꯅꯦꯕꯀꯣ꯫ ꯑꯗꯨꯒ ꯁꯤ ꯃꯦꯟ ꯔꯣꯗ ꯂꯥꯛꯑꯅꯤ, ꯇꯤꯗꯤꯝ ꯔꯣꯗ꯫ ꯑꯣꯀꯦ꯫ ꯑꯗꯩ ꯃꯅꯤꯡ ꯀꯥꯞꯊꯈ꯭ꯔꯅꯤ꯫ ꯁꯤꯁꯤꯕꯨꯗꯤ ꯈꯪꯉꯤ, ꯐꯥꯎꯗꯣꯛ ꯐꯥꯎꯖꯤꯟ ꯍꯥꯏꯗꯤ ꯌꯨꯝꯗꯣ ꯑꯗꯨ ꯈꯛꯇ ꯄꯥꯖꯜꯂꯣꯏꯕꯅꯤꯅ꯫ ꯑꯩꯈꯣꯏ ꯍꯧꯖꯤꯛ ꯅꯝꯕꯣꯜ ꯑꯣꯏꯅꯥꯝ ꯌꯧꯗꯣꯔꯦ꯫ ꯑꯗꯨꯒ ꯅꯝꯕꯣꯜ ꯑꯣꯏꯅꯥꯝꯗꯒꯤ ꯅꯨꯡꯁꯤꯔꯕ ꯏꯅꯥꯎ ꯔꯣꯅꯥꯜꯗꯣꯁꯨ ꯑꯩꯈꯣꯏꯒ ꯊꯦꯡꯅꯗꯣꯏꯅꯤ꯫ ꯃꯥ ꯊꯦꯡꯅꯒꯅꯤ, ꯃꯔꯝꯗꯤ ꯌꯥꯝ ꯅꯨꯡꯁꯤꯖꯕ ꯏꯅꯥꯎꯅꯤ꯫ ꯑꯗꯨꯒ ꯁꯤꯗ ꯆꯤꯆꯦ ꯑꯃ ꯂꯩ, ꯌꯥꯝ ꯂꯨꯅ ꯇꯧꯖꯕ ꯑꯩꯉꯣꯟꯗꯀꯣ꯫ ꯑꯗꯨ ꯆꯤꯆꯦ ꯑꯗꯨꯁꯨ ꯍꯧꯖꯤꯛ ꯁꯔꯄ꯭ꯔꯥꯏꯖ ꯄꯤꯗꯣꯏꯅꯤ꯫ ꯁꯔꯄ꯭ꯔꯥꯏꯖ ꯄꯤꯒꯦ ꯌꯦꯡꯉꯣ ꯃꯃꯥ꯫ ꯃꯤ ꯂꯩꯕꯤꯕ꯭ꯔꯣ ꯗꯨꯀꯥꯟꯁꯤꯕꯣ? ꯍꯥ? ꯌꯥꯝ ꯊꯥꯖꯗꯦ, ꯌꯥꯝ ꯈꯪꯉꯦ꯫ ꯑꯩꯉꯣꯟꯗ ꯈꯪꯗꯦꯕ, ꯑꯩꯉꯣꯟꯗ ꯈꯪꯉꯝꯗ꯭ꯔꯤꯕ꯫ ꯌꯥꯝ ꯈꯪꯉꯦ꯫ ꯅꯠꯇꯦ, ꯑꯩꯗꯤ ꯃꯤ ꯑꯇꯣꯞꯄ ꯑꯣꯏꯔꯕꯨꯗꯤ ꯂꯩꯌꯦ ꯈꯜꯂꯦꯅ꯫ ꯀꯩꯅꯣ, ꯑꯩꯉꯣꯟꯗ ꯈꯪꯗ꯭ꯔꯦ꯫ ꯑꯩ ꯍꯟꯈ꯭ꯔꯒꯦ ꯑꯗꯨꯗꯤ꯫ ꯅꯠꯇꯦ꯫ ꯅꯠꯇꯦ, ꯀꯩꯅꯣ, ꯑꯁ, ꯑꯁ꯫ ꯑꯩ ꯅꯉꯣꯟꯗ ꯁꯔꯄ꯭ꯔꯥꯏꯖ ꯄꯤꯒꯦ ꯇꯧꯕ꯫ ꯑꯩ ꯀꯛꯆꯤꯡꯒꯤ ꯐꯦꯃꯤꯂꯤꯁꯨ ꯂꯥꯛꯑꯦ, ꯑꯗꯨꯒ ꯆꯤꯆꯦ ꯑꯃꯁꯨ ꯂꯥꯛꯑꯦ, ꯃꯣꯏ ꯃꯌꯥꯝꯁꯨ ꯈꯪꯅꯍꯟꯒꯦ꯫ ꯕꯤꯖꯌꯥ ꯆꯪꯉꯣ꯫ ꯆꯪꯉꯣ ꯂꯥꯛꯑꯣ꯫ ꯕꯤꯖꯌꯥ ꯆꯪꯉꯣ, ꯃꯥꯁꯨ ꯆꯠꯄ ꯈꯔ ꯑꯩ ꯁꯥꯔꯤꯌꯦ, ꯂꯥꯛꯑꯣ꯫ ꯍꯣꯏ, ꯃꯌꯥꯝ ꯅꯨꯡꯁꯤ꯫ ꯈꯤꯇꯪ ꯃꯥꯁꯨ ꯆꯠꯄ ꯈꯔ ꯐꯔꯛ ꯇꯥ꯫ ꯂꯥꯛꯑꯣ, ꯕꯤꯖꯌꯥ ꯐꯝꯃꯣ ꯂꯥꯛꯑꯣ꯫ ꯂꯥꯛꯑꯣ, ꯂꯥꯛꯑꯣ, thank you, thank you. ꯑꯁ, ꯌꯥꯝ ꯅꯨꯡꯁꯤꯌꯦ, ꯂꯥꯛꯑꯣ꯫ ꯃꯌꯥꯝ, ꯑꯁ, ꯌꯥꯝ ꯅꯨꯡꯁꯤ, ꯌꯥꯝ ꯐꯖꯩ꯫ ꯌꯥꯝ ꯊꯥꯖꯗꯤꯌꯦ, ꯀꯩꯅꯣ? ꯃꯤ ꯂꯩꯕ꯭ꯔꯥ? ꯂꯩ ꯍꯥꯏ꯫ ꯑꯩꯈꯣꯏ ꯀꯩꯅꯣ ꯅꯣꯏꯅ ꯀꯥꯎꯈ꯭ꯔ ꯃꯥꯜꯂꯦ ꯑꯩꯉꯣꯟꯗ ꯁꯤꯅꯤ ꯈꯜꯂꯤ꯫ ꯅꯪꯗꯤ ꯈꯨꯂꯩ ꯈꯨꯍꯥꯏꯗꯣ ꯀꯩꯅꯣꯝ ꯇꯧꯗ꯭ꯔꯣ? ꯑꯣ, ꯃꯤ ꯂꯩꯕ꯭ꯔꯥ ꯍꯪꯉꯣ ꯑꯗꯨꯒ꯫ ꯌꯥꯝ ꯅꯨꯡꯁꯤꯌꯦ, ꯂꯥꯛꯑꯣ, ꯂꯣꯏ ꯆꯪꯉꯛꯑꯣ꯫ ꯆꯥ ꯊꯛꯁꯤ꯫ ꯅꯪꯒꯤ ꯉꯔꯥꯡ꯫ ꯁꯦ, ꯌꯥꯔꯦ, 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 ꯐꯦꯡꯗꯁꯨ ꯌꯥꯅꯤ꯫ ꯂꯩ, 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 ꯇꯨꯝ ꯂꯩ, ꯇꯨꯝ ꯂꯩ꯫ ꯃꯥ ꯌꯥꯝ ꯅꯨꯡꯁꯤ, ꯀꯩꯅꯣ? ꯑꯩꯈꯣꯏꯗꯤ ꯂꯥꯛꯄꯗ ꯎꯔꯦ, ꯗꯨꯀꯥꯟ ꯐꯝꯃꯤ꯫ ꯁꯦ꯫ ꯐꯃꯨꯡ꯫ ꯍꯥꯏꯇꯥꯔꯦ, ꯏꯃꯥꯁꯨ ꯑꯗꯨꯝ ꯌꯥꯎꯍꯜꯂꯀꯥꯟꯗꯨꯗꯀꯣ, ꯑꯗꯨꯝ ꯇꯧꯋꯤꯗꯅꯀꯣ꯫ ꯅꯝꯕꯣꯜ ꯑꯣꯏꯅꯥꯝꯗꯒꯤ ꯑꯩꯒꯤ ꯅꯨꯡꯁꯤꯔꯕ ꯏꯆꯦ꯫ ꯑꯩ ꯅꯪꯅ ꯄꯤꯔꯝꯕ ꯕ꯭ꯂꯨ ꯐꯨꯔꯤꯠꯇꯣ ꯑꯗꯨꯁꯨ ꯄꯨꯔꯛꯏꯅꯦ꯫ ꯂꯤꯠꯇꯣꯏꯅꯦ ꯀꯣꯏꯕ ꯀꯥꯟꯗ꯫ ꯁꯨꯡꯂꯤꯠ ꯂꯤꯠꯇ꯭ꯔꯣ ꯍꯥꯏꯁꯦ? ꯂꯤꯠꯂꯤꯍꯦ꯫ ꯃꯌꯥꯝꯃꯛ ꯂꯤꯠꯂꯦ꯫ ꯂꯤꯠꯂꯒ ꯑꯃꯨꯛꯇꯪꯗꯤ ꯅꯝꯃꯣ꯫ ꯑꯗꯨꯒ ꯅꯝꯕ ꯌꯥꯎꯔꯦ꯫ ꯅꯪ ꯎꯗꯕꯅꯤꯅ ꯅꯪ ꯚꯥꯞ ꯇꯧꯔꯝꯃꯔꯣꯏ꯫ ꯑꯩꯅ ꯃꯥꯏ ꯗꯨꯀꯥꯟꯗ ꯂꯥꯛꯑ ꯁꯔꯄ꯭ꯔꯥꯏꯁ ꯇꯧꯕꯅꯦꯕ꯫ ꯑꯗꯨꯒ ꯆꯤꯆꯦꯅ ꯑꯩꯉꯣꯟꯗ ꯐꯠ ꯂꯥꯎꯅ ꯐꯥ ꯉꯝꯗꯕꯗꯣ ꯑꯗꯨꯝꯗꯤ ꯅꯨꯡꯉꯥꯏꯇꯦ꯫ ꯅꯠꯇꯦ, ꯅꯪꯗꯣ ꯑꯋꯣꯏꯕꯒꯤꯀꯣ, ꯑꯅꯧꯕ ꯎꯞꯁꯜꯂ ꯂꯥꯛꯄꯗꯨꯗ ꯍꯥꯏꯕꯗꯤ ꯑꯩꯅꯅꯦ, ꯐꯖꯅ ꯁꯔꯄ꯭ꯔꯥꯏꯁ ꯄꯤꯕꯗ ꯀꯃꯥꯏꯅ ꯀꯔꯤ ꯐꯥꯎꯕꯤꯒꯦ? ꯅꯨꯡꯉꯥꯏ ꯌꯥꯝꯅ, ꯀꯞꯄꯨ ꯀꯞꯅꯤꯡ꯫ ꯁꯔꯄ꯭ꯔꯥꯏꯁ ꯀꯞꯅꯤꯡꯉꯦ꯫ ꯄꯤꯕꯗ ꯀꯃꯥꯏ ꯅꯨꯡꯉꯥꯏꯕ? ꯅꯨꯡꯉꯥꯏ, ꯑꯁꯦꯡꯕ ꯅꯨꯡꯁꯨ ꯅꯨꯡꯉꯥꯏ, ꯀꯞꯁꯨ ꯀꯞꯅꯤꯡꯉꯤ꯫ ꯅꯨꯡꯁꯤ꯫ ꯀꯥꯎꯒꯅꯤꯒ ꯈꯜꯂꯨꯔꯕ ꯑꯩꯅ ꯐꯠ ꯂꯥꯎꯅ ꯎꯅꯔꯝꯕꯅꯤꯅꯦ꯫ ꯑꯗꯨꯕꯨꯗꯤ ꯀꯥꯎꯗꯧ ꯃꯥꯟꯗꯦꯕꯀꯣ꯫ ꯑꯩꯅꯁꯨ ꯑꯗꯨꯝ ꯈꯟꯕꯅꯤꯅꯀꯣ, ꯑꯗꯨ ꯀꯥꯎꯗꯧꯗꯤ ꯃꯥꯟꯗꯕ꯫ ꯑꯗꯩꯗꯨꯗ ꯈ꯭ꯋꯥꯏꯗꯣ ꯅꯪꯅ ꯁꯨꯃꯥꯏꯅ ꯀꯩꯅꯣ ꯇꯧꯔꯒ ꯂꯥꯛꯄꯗꯣ, ꯑꯗꯩꯗꯨꯗ ꯑꯩꯅ ꯚꯥꯞ ꯑꯣꯏꯗꯕꯩꯅꯤꯗ꯫ ꯑꯗꯨꯅ ꯍꯥꯏꯗꯤꯅꯦ, ꯀꯩꯅꯣꯒꯤ, ꯉꯁꯤꯁꯦ ꯁꯣꯝ ꯄꯔꯦꯡꯁꯦ ꯄꯨꯔꯥ ꯑꯗꯨꯝ ꯀꯣꯏꯕ ꯑꯣꯏꯅ ꯆꯠꯈꯤꯒꯦ ꯇꯧꯕ꯫ ꯃꯊꯪ ꯃꯊꯪ ꯊꯦꯡꯅꯔꯒ꯫ ꯔꯣꯅꯥꯜꯗꯣꯁꯨ ꯉꯥꯏꯔꯤꯕꯀꯣ, ꯃꯥꯁꯨ ꯂꯥꯛꯑ ꯄꯨꯟꯒꯅꯤ꯫ ꯑꯩꯅ ꯅꯪꯗꯣ ꯀꯩꯅꯣ ꯇꯧꯔꯒ ꯃꯇꯥꯏꯗꯒꯤ ꯍꯥꯏꯔꯛꯄꯗꯣ, ꯑꯗꯩꯗꯨꯗ ꯑꯩꯅ ꯊꯥꯖꯔꯨꯗꯕ ꯀꯅꯥꯅꯣ ꯍꯥꯏꯅꯀꯣ? ꯍꯥꯏꯇꯥꯔꯦꯀꯣ, ꯊꯥꯖꯔꯨꯗꯕ꯫ ꯁꯛ ꯈꯪꯅꯕꯗꯣ ꯑꯩꯈꯣꯏꯅꯤ ꯉꯥꯏꯍꯥꯛꯀꯤ꯫ ꯃꯤ ꯂꯩꯕ꯭ꯔꯣ ꯗꯨꯀꯥꯟꯁꯦ? ꯂꯩ, ꯂꯩ꯫ ꯀꯩ ꯇꯧꯔ? ꯑꯗꯨꯗ ꯑꯩꯁꯦ ꯚꯔꯒ ꯉꯥꯏꯍꯥꯛꯇꯪ ꯂꯩꯔꯒ ꯈꯣꯟꯖꯦꯜꯁꯤ ꯀꯩꯅꯣꯅꯦ ꯀꯥꯏꯅ ꯑꯩꯅ ꯈꯟꯕ ꯍꯥꯏꯇꯥꯔꯦꯀꯣ꯫ ꯑꯗꯨꯅ ꯑꯗꯩꯗꯤ ꯈꯪꯉꯦ꯫ ꯈꯪꯉꯦ ꯑꯗꯩꯗꯤ꯫ ꯀꯌꯥꯝ ꯀꯨꯏ ꯂꯩꯗꯣꯏꯅꯣ? ꯂꯩꯒꯅꯤ ꯈꯔꯅꯤ꯫ ꯂꯥꯛꯇ ꯉꯥꯏ ꯆꯠꯂꯣ ꯍꯥꯏꯔꯣ? ꯅꯠꯇꯦ꯫ ꯑꯗꯨꯅꯦ ꯆꯠꯂꯣ ꯍꯥꯏꯔꯕ? ꯍꯥꯏꯗꯤꯍꯦ꯫ ꯂꯥꯛꯇ ꯉꯥꯏ꯫ ꯈꯔꯅꯤ ꯂꯩꯕ ꯍꯥꯏꯔꯣ? ꯅꯠꯇꯦ, ꯂꯩꯈꯣꯕꯀꯣ, ꯆꯠꯂꯣ ꯍꯥꯏꯕ ꯅꯠꯇꯦꯕ, ꯍꯥꯏꯕꯗꯤ ꯅꯍꯥꯟꯃꯨꯛꯁꯨ ꯎꯅꯔꯝꯗꯕ꯫ ꯌꯥꯝ ꯅꯨꯡꯁꯤꯗꯕꯅꯦ ꯁꯛ ꯈꯨꯀꯥꯝꯗꯤ꯫ ꯑꯩꯅꯗꯤꯀꯣ, ꯑꯁ, ꯀꯞꯄꯤꯕ ꯅꯨꯡꯁꯤꯃꯟꯗꯅ ꯈꯪꯕ꯭ꯔꯥ? ꯑꯩ ꯁꯛ ꯀꯥꯛꯇꯦꯀꯣ꯫ ꯃꯔꯛꯇꯒꯁꯦ ꯈꯪꯕ꯭ꯔꯥ? ꯑꯩ ꯁꯛ ꯀꯥꯛꯇꯦ꯫ ꯆꯠꯂꯤꯅꯦꯕ ꯈꯪꯕ꯭ꯔꯥ? ꯆꯥꯗꯗꯅ ꯍꯟꯕ ꯍꯥꯏꯇꯥꯔꯦ꯫ ꯅꯣꯡ ꯃꯔꯛꯇ ꯅꯪ ꯆꯠꯂꯤꯗꯣ, ꯑꯩ ꯐꯨꯔꯤꯠ ꯂꯩꯕꯗꯣ ꯅꯣꯡ ꯃꯔꯛꯇ꯫ ꯅꯣꯡ ꯃꯔꯛꯇꯅꯦ ꯑꯗꯣ꯫ ꯑꯁꯦꯡꯕꯅꯦ, ꯑꯩ ꯅꯣꯡ ꯆꯣꯠꯂꯦ꯫ ꯍꯥꯏꯕꯗꯤ ꯆꯥꯗꯦ ꯍꯥꯏꯕꯗꯣ ꯅꯨꯡꯉꯥꯏꯇꯗꯅ ꯍꯟꯕꯒ ꯑꯃꯨꯛ ꯆꯦꯜꯂꯦꯕꯀꯣ꯫ ꯅꯣꯡꯁꯨ, ꯔꯦꯟꯀꯣꯠꯁꯨ ꯄꯨꯍꯧꯗꯕ ꯑꯩꯁꯦ ꯈꯪꯕ꯭ꯔꯥ? ꯅꯣꯡꯒ ꯆꯣꯠꯂꯤꯅꯦ꯫ ꯅꯨꯡꯁꯤꯕꯩ꯫ ꯀꯩꯒꯤꯅꯣ? ꯑꯗꯨꯅ ꯃꯦꯃꯣꯔꯤ ꯑꯣꯏꯅ ꯑꯩꯅ ꯌꯥꯝ ꯅꯨꯡꯁꯤꯅ ꯅꯪꯒꯤ ꯐꯨꯔꯤꯠꯇꯣ ꯄꯨꯔꯛꯏ꯫ ꯑꯃꯨꯛꯀ ꯀꯣꯏꯕꯗꯁꯨ ꯂꯤꯠꯇꯣꯏꯅꯤ, ꯂꯤꯠꯇꯣꯏꯅꯤ꯫ ꯂꯤꯠꯂꯦ꯫ ꯅꯠꯇꯦ꯫ ꯂꯤꯠꯂꯦ, ꯃꯌꯥꯝꯔꯛ ꯂꯤꯠꯂꯦ꯫ ꯕ꯭ꯂꯣꯛꯇ ꯈꯪꯗꯦ꯫ Blue colour. ꯉꯥꯛꯇ ꯂꯥꯛꯑꯗꯤ ꯂꯤꯠꯂ ꯂꯥꯛꯀꯗꯕꯅꯤ ꯑꯁꯦꯡꯕꯗꯤꯀꯣ꯫ ꯁꯦꯝ ꯄ꯭ꯔꯥꯏꯁ ꯀꯥꯏꯅ, ꯏꯆꯦꯅ ꯂꯩꯕꯤꯕꯗꯨꯅꯤ ꯀꯥꯏꯅ ꯎꯠꯂꯒ ꯂꯥꯛꯀꯗꯕꯅꯤ ꯍꯥꯏꯕ꯫ ꯑꯗꯨ ꯂꯥꯜꯂꯦ꯫ ꯃꯊꯪ ꯂꯥꯛꯄꯗ꯫ ꯁꯤꯒꯥꯏꯔꯣꯏꯗ꯭ꯔꯣ ꯑꯗꯨꯗꯤ? ꯑꯗ ꯃꯊꯪ ꯂꯥꯛꯄ ꯍꯥꯏꯗꯤ ꯑꯗꯨ ꯅꯠꯇꯦ, ꯑꯁꯥꯝꯗꯩ ꯅꯠꯇꯦ ꯇꯨ꯫ ꯑꯣ꯫ ꯃꯅꯤꯄꯨꯔ ꯂꯩꯉꯩꯗꯅꯦ, ꯃꯊꯪ ꯂꯥꯛꯄꯗ ꯆꯤꯆꯦ ꯎꯅ ꯀꯥꯟꯗ ꯑꯗꯨ ꯂꯤꯔ ꯂꯥꯛꯑꯒꯦ꯫ ꯌꯥꯏꯀꯣ? ꯌꯥꯏ꯫ ꯃꯃꯤꯡꯗꯣ ꯀꯩꯅꯣꯕ? ꯌꯦꯡꯉꯨꯅꯦ, ꯈꯔ ꯄ꯭ꯔꯣꯃꯣꯁꯟ ꯇꯧꯒꯦꯗꯅ꯫ ꯁꯤ ꯁꯣꯟ ꯎꯠꯀꯦꯀꯣ꯫ ꯁꯣꯝ ꯅꯥꯀꯟꯗ ꯕꯤꯁꯦꯟꯄꯨꯔꯗꯒꯤ ꯍꯥꯏꯒꯠꯂꯛꯄ, ꯑꯣꯏꯅꯥꯝ ꯌꯧꯔꯒ ꯁꯣꯝꯅ ꯅꯝꯕꯣꯜ ꯆꯠꯈꯤꯗꯧꯕ, ꯑꯁꯤꯒꯤ ꯀꯥꯔꯛꯇ ꯂꯩꯕ ꯑꯩꯈꯣꯏ ꯏꯆꯦ꯫ ꯌꯥꯝ ꯅꯨꯡꯁꯤꯕ ꯆꯤꯆꯦꯅꯤ꯫ ꯁꯣꯝ ꯁꯥꯏꯠꯇꯕꯨ ꯂꯥꯛꯑꯗꯤ ꯆꯤꯆꯦ ꯗꯨꯀꯥꯟꯗ ꯁꯣꯏꯗꯅ ꯆꯪꯕꯤꯌꯨ, ꯑꯩ ꯁꯕꯁꯀ꯭ꯔꯥꯏꯕꯔ ꯑꯣꯏꯔꯦ꯫ ꯑꯗꯨꯝ ꯂꯥꯛꯀꯅꯤ꯫ ꯕꯣꯏ, ꯅꯪꯅ ꯇꯨ 7 ꯁꯤꯇꯔ ꯄꯤꯕꯩ ꯀꯥꯟꯅꯕ ꯇꯨ꯫ ꯕꯣꯏꯗ 7 ꯁꯤꯇꯔ ꯄꯤꯕꯩ ꯀꯥꯟꯅꯕ ꯍꯥꯏꯕ ꯁꯣꯝꯗ ꯃꯅꯤꯡꯗ ꯑꯅꯤ ꯐꯝ ꯌꯥꯔꯦ, ꯁꯤꯗꯁꯨ ꯑꯍꯨꯝ ꯃꯔꯤ ꯐꯝ ꯌꯥꯔꯦ, ꯃꯃꯥꯡꯗꯁꯨ꯫ ꯔꯣꯖꯤꯅꯥ, ꯐꯝꯃꯣ ꯂꯥꯎ꯫ ꯀꯥꯏꯗ? ꯑꯣ꯫ ꯀꯩ, ꯑꯩ ꯚꯤꯗꯤꯑꯣ ꯆꯦꯟꯈ꯭ꯔꯦ꯫ ꯑꯌꯥ, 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 ꯑꯌꯥ꯫ ꯗꯗꯥ, ꯆꯥꯛ ꯆꯥꯔꯕꯣ? ꯍꯥ? ꯆꯥꯛ ꯆꯥꯔꯕꯣ? ꯆꯥꯗ꯭ꯔꯤ꯫ ꯐꯥꯔꯁ ꯇꯥꯏꯝ ꯎꯅꯕꯒꯤ꯫ ꯆꯥꯛꯅ ꯀꯩ ꯆꯥꯅꯩꯕ? ꯍꯥ? ꯆꯥꯛꯅ ꯀꯩ ꯆꯥꯅꯩ? ꯍꯥ? ꯌꯦꯟ꯫ ꯑꯣ꯫ ꯑꯩꯒꯤ ꯏꯆꯟꯅꯤ꯫ ꯑꯗꯨꯒ ꯉꯁꯤ ꯈꯛꯇ ꯑꯍꯥꯟꯕ ꯎꯅꯕꯅꯤ ꯍꯥꯏꯕ ꯇꯥꯔꯦ꯫ ꯅꯪꯒꯤ ꯌꯨꯝꯗꯨꯅ ꯀꯥꯏꯋꯥꯏꯗ ꯍꯥꯏꯕ? ꯁꯨꯅꯨ ꯁꯤꯐꯥꯏꯗ꯫ ꯁꯨꯅꯨ ꯁꯤꯐꯥꯏ꯫ ꯑꯣꯀꯦ꯫ ꯀꯩꯅꯣ? ꯃꯣꯏ ꯌꯥꯝ ꯏꯀꯥꯏꯔꯦ ꯍꯥꯏ ꯇꯣ, ꯅꯝꯕꯤꯔꯅꯨ꯫ ꯀꯩꯅꯣ ꯃꯇꯝ ꯃꯇꯝ ꯌꯥꯝ ꯆꯪꯉꯤꯅ ꯀꯩꯒꯤ? ꯅꯪ ꯐꯖꯕꯁꯤꯡꯁꯦ ꯃꯥꯅ ꯀꯅꯥ? ꯌꯦꯡꯅꯤꯡꯗꯦꯅ ꯉꯥꯏꯕꯅꯤꯗ꯫ ꯏꯆꯥꯅꯨꯄꯤꯅꯦ꯫ ꯍꯥ? ꯑꯩꯈꯣꯏ ꯃꯃꯥꯒꯤꯅꯦ꯫ ꯍꯥꯏ, ꯃꯤꯡ ꯀꯩ ꯀꯧꯕ? ꯂꯛꯁꯃꯤ꯫ ꯂꯛꯁꯃꯤ, ꯑꯗꯨꯒ ꯁꯣꯝꯗꯅ? ꯑꯊꯣꯏ, ꯑꯣꯀꯦ꯫ ꯐꯝꯕꯤꯌꯨ, ꯐꯝꯕꯤꯌꯨ꯫ ꯑꯩꯈꯣꯏ ꯃꯃꯥꯒꯤ ꯃꯅꯥꯎꯅꯨꯄꯤꯒꯤ ꯃꯆꯥ꯫ ꯑꯣ꯫ ꯄꯨꯡ ꯀꯌꯥꯅꯣ ꯈꯪꯉꯕ ꯉꯥꯏꯔꯤꯁꯦ ꯑꯩꯈꯣꯏꯅ? ꯈꯪꯉꯦ꯫ ꯁꯤ ꯆꯤꯆꯦꯁꯦ ꯈꯪꯕ꯭ꯔꯥ? ꯑꯃ ꯀꯛꯆꯤꯡꯗꯒꯤꯅꯤ꯫ ꯑꯩ ꯕ꯭ꯂꯣꯛꯇ ꯌꯥꯎꯕꯅꯤ꯫ ꯃꯣꯏꯗꯅꯦ ꯑꯩꯅ ꯂꯩꯔꯤꯁꯦ꯫ ꯍꯥꯏꯁꯦ꯫ ꯑꯗꯨꯒ ꯑꯩ ꯔꯦꯁꯃꯥ꯫ ꯁꯤ ꯆꯤꯆꯦꯁꯤꯅ ꯀꯩꯅꯣꯗꯒꯤ꯫ ꯅꯥꯔꯥꯌꯟ ꯁꯦꯅꯥꯗꯒꯤ꯫ ꯑꯩꯈꯣꯏ, ꯆꯤꯆꯦ ꯀꯩ ꯃꯤꯡ ꯀꯧꯒꯦ? ꯊꯥꯏꯂꯦꯝꯃ꯫ ꯑꯣ, ꯑꯩꯅ ꯔꯦꯁꯃꯥ꯫ ꯀꯨꯏꯔꯦ ꯉꯥꯏꯕ ꯑꯩꯈꯣꯏ꯫ ꯃꯥꯅ ꯀꯩꯁꯥꯝꯊꯣꯡꯗꯒꯤ꯫ ꯑꯩꯅꯅꯦ, ꯐꯖꯕꯁꯤꯡꯁꯦ ꯉꯥꯏꯍꯥꯛ ꯌꯦꯡꯖꯈꯤꯁꯅꯨꯅ꯫ ꯀꯌꯥꯃꯨꯛ ꯂꯥꯛꯈ꯭ꯔꯦ? ꯂꯣꯛꯇꯥꯛ ꯌꯦꯡꯕꯗ ꯌꯦꯡꯕ ꯂꯣꯏꯔꯦ꯫ ꯃꯌꯥꯝꯃꯛ ꯂꯥꯛꯈ꯭ꯔꯦ꯫ ꯂꯥꯛꯃꯟꯗꯅ ꯂꯤꯔꯦꯗꯅ ꯆꯠꯇ꯭ꯔꯦ ꯆꯠꯐꯝꯗ꯫ ꯑꯩ ꯅꯪ ꯍꯥꯟꯅ ꯌꯧꯔꯝꯃꯅꯤ ꯈꯟꯕ꯫ ꯑꯗꯨꯒꯗꯤ ꯅꯪꯅ ꯍꯥꯟꯅ ꯌꯧꯔꯝꯒꯅꯤ ꯈꯜꯂꯒ ꯑꯩꯈꯣꯏꯅ ꯍꯥꯟꯅ ꯌꯧꯕꯩ ꯋꯥꯅꯤ꯫ ꯑꯩ ꯏꯆꯟꯁꯦ ꯀꯨꯏꯗ꯭ꯔꯤ ꯈꯪꯅꯕ, ꯑꯗꯨꯒ ꯏꯆꯟꯁꯦ ꯃꯄꯥꯟꯗꯁꯨ ꯂꯩꯔꯨꯏꯕꯀꯣ꯫ ꯗꯦꯜꯂꯤꯗ ꯅꯠꯇ꯭ꯔꯥ? ꯗꯦꯜꯂꯤꯗ꯫ ꯇꯥꯡ 5ꯗ ꯆꯪꯉꯛꯄꯅꯦꯕ꯫ ꯑꯗ ꯑꯩꯅ ꯍꯥꯏꯗꯤ, ꯍꯥ? ꯇꯥꯡ 5ꯗ꯫ ꯑꯣ, ꯇꯥꯡ 5ꯗ ꯊꯣꯛꯂꯛꯄꯅꯤ ꯑꯥꯗꯒꯤ꯫ ꯑꯩꯅ ꯍꯥꯏꯁꯦ, ꯑꯩ ꯂꯥꯛꯀꯥꯟꯗꯗꯤ ꯈꯔ ꯅꯪꯅ ꯍꯥꯜꯂꯝꯃꯅꯤ ꯍꯥꯏꯇꯥꯔꯦꯀꯣ꯫ ꯑꯗꯨ ꯃꯇꯨꯡꯗ ꯂꯥꯛꯑ ꯊꯦꯡꯅꯕꯅꯦ꯫ ꯈꯪꯅꯕ ꯀꯨꯏꯗ꯭ꯔꯤ, ꯑꯗꯨꯅ ꯉꯁꯤ ꯁꯣꯝꯗ, ꯁꯣꯝ ꯁꯥꯏꯠ, ꯁꯣꯝ ꯄꯔꯦꯡꯗ ꯂꯥꯛꯀꯥꯟꯗ, ꯏꯆꯟꯒꯤ ꯌꯨꯝꯗꯣ ꯀꯥꯏꯋꯥꯏꯗꯩꯅꯣ ꯍꯥꯏꯕꯗꯣ? ꯅꯥꯔꯥꯟ ꯁꯦꯅꯥ ꯃꯃꯥꯡ ꯂꯩꯀꯥꯏ꯫ ꯅꯥꯔꯥꯟ ꯁꯦꯅꯥ ꯃꯃꯥꯡ ꯂꯩꯀꯥꯏꯗꯒꯤ꯫ ꯑꯗꯣ ꯑꯩꯈꯣꯏꯅ ꯍꯥꯟꯅ ꯍꯥꯜꯂꯒ ꯉꯥꯏꯔꯝꯃꯦ ꯍꯥꯏꯇꯥꯔꯦ꯫ ꯄꯥꯏꯌꯨꯅꯦ꯫ ꯅꯕꯨꯡ ꯊꯦꯡꯅꯕꯁꯦ ꯀꯃꯥꯏꯅ ꯀꯔꯤ ꯐꯥꯎꯏ? ꯌꯥꯝ ꯍꯔꯥꯎꯋꯦ, ꯈꯪꯗꯦ꯫ ꯍꯥꯏꯗꯤ ꯑꯗꯨꯝ ꯗꯗꯥꯒꯤ ꯕ꯭ꯂꯣꯛ ꯀꯔꯤ ꯀꯔꯥ ꯁꯨꯝ ꯌꯦꯡꯕꯗꯣ, ꯑꯗꯁꯨ ꯑꯗꯨꯝ ꯌꯥꯝꯅ, ꯀꯩ ꯍꯥꯏꯅꯤ, ꯅꯨꯡꯉꯥꯏꯕ ꯑꯗꯩ ꯅꯨꯡꯁꯤꯕꯁꯨ ꯐꯥꯎꯋꯦꯕꯀꯣ꯫ ꯑꯗꯨꯒ ꯃꯅꯤꯄꯨꯔꯗꯒ ꯊꯣꯛꯂꯛꯇꯅ ꯃꯌꯥꯝꯒꯤ ꯃꯇꯦꯡꯒ ꯄꯥꯡꯗꯅ ꯇꯧꯕꯗꯣ ꯁꯨꯝ ꯍꯥꯏꯗꯤ ꯌꯦꯡꯉꯦ, ꯂꯥꯏꯛ ꯇꯧꯋꯦ꯫ ꯑꯗꯣ ꯁꯨꯃꯥꯏꯅ ꯐ꯭ꯔꯤ ꯐ꯭ꯔꯦꯟ ꯑꯣꯏꯅ ꯋꯥꯔꯤ ꯁꯥꯟꯅꯔꯛꯀꯅꯤ ꯀꯥꯏꯅ ꯁꯨꯡꯊꯥ ꯊꯥꯖꯗꯦꯕꯀꯣ꯫ ꯑꯗꯨꯒꯗꯤ ꯈꯪꯍꯧꯗꯅ ꯃꯥꯁꯦ ꯀꯃꯥꯏꯅ ꯏꯟꯁꯇꯥꯒ꯭ꯔꯥꯝꯗ ꯂꯥꯏꯛ ꯂꯥꯛꯑꯦꯕꯀꯣ꯫ ꯏꯟꯁꯇꯥꯒ꯭ꯔꯥꯝꯗ ꯂꯥꯏꯛ ꯑꯃ ꯑꯅꯤ ꯂꯥꯛꯄꯁꯤꯗꯤ ꯀꯩꯁꯨ ꯈꯟꯗꯕ꯫ ꯄꯨꯔꯥ ꯑꯩꯒꯤ ꯄ꯭ꯔꯣꯐꯥꯏꯜꯗꯨꯃ ꯂꯥꯛꯄꯅꯦ ꯃꯥ, "ꯍꯥꯏ, ꯃꯥ ꯁꯤ ꯏꯆꯟꯁꯤꯗꯤ ꯈꯪꯅ ꯇꯥꯏꯅ" ꯑꯗꯨꯃꯥꯏꯅ ꯃꯦꯁꯦꯖ ꯇꯧꯅꯕꯗꯩ ꯈꯪꯅꯈꯤꯕꯅꯦꯕ꯫ ꯅꯪ ꯖꯒꯣꯏꯁꯨ ꯇꯧꯏ ꯍꯥꯏꯇꯥꯏꯅꯦ? ꯖꯒꯣꯏ ꯇꯧꯋꯦ꯫ ꯑꯩꯈꯣꯏ ꯇ꯭ꯔꯦꯗꯤꯁꯅꯦꯜ, ꯀꯜꯆꯔꯦꯜ ꯑꯣꯏꯕꯀꯣ, ꯃꯩꯇꯩꯒꯤ꯫ ꯏꯁꯩꯁꯨ ꯁꯛ ꯃꯥꯜꯂꯦ꯫ ꯁꯛꯑꯦ꯫ ꯑꯗꯣ ꯃꯩꯇꯩ ꯏꯁꯩ ꯇꯥꯏꯞ, ꯑꯩꯈꯣꯏꯒꯤ ꯀꯩꯅꯣ, ꯐꯣꯛ ꯁꯣꯡ ꯇꯥꯏꯞꯂꯕ? ꯐꯣꯛꯁꯨ ꯁꯛꯑꯦ, ꯑꯗꯨꯒ ꯃꯩꯇꯩ ꯏꯁꯩ ꯂꯨꯍꯣꯡꯕꯒꯤ ꯏꯁꯩꯁꯨ ꯁꯛꯑꯦ꯫ ꯑꯣ꯫ ꯃꯇꯦꯛ ꯑꯃꯇꯪ ꯑꯩ ꯁꯕꯁꯀ꯭ꯔꯥꯏꯕꯔꯒꯤꯗꯃꯛꯇ ꯁꯛꯄꯤꯌꯨꯅ꯫ ꯀꯩ ꯏꯁꯩ ꯁꯛꯀꯅꯤ? ꯅꯪꯅ ꯄꯥꯝꯖꯕ ꯑꯃ꯫ ꯑꯗꯨꯗꯤ ꯈꯅꯥꯎꯁꯦ ꯌꯥꯝ ꯅꯨꯡꯉꯥꯏꯇꯦ ꯂꯣꯛ ꯊꯨꯡꯕꯒꯤꯀꯣ꯫ ꯑꯩꯁꯦ ꯐꯦꯚꯔꯁꯨ ꯈꯔ ꯂꯩꯌꯦꯀꯣ ꯗꯗꯥ, ꯑꯗꯨꯁꯨ ꯁꯛꯑꯒꯦ ꯗꯗꯥꯒꯤ ꯀꯩꯅꯣ ꯌꯦꯡꯉꯒ ꯍꯥꯏꯗꯤ꯫ ꯁꯣꯝꯅ ꯁꯦꯡꯕ꯭ꯔꯥ ꯅꯠꯇ꯭ꯔ ꯁꯣꯝꯅ ꯁꯦꯡꯕ꯭ꯔꯥ? ꯁꯦꯡꯕ꯭ꯔꯥ? ꯗꯗꯥꯒꯤ ꯑꯩꯈꯣꯏꯒꯤ ꯏꯟꯇꯔꯦꯁꯇꯀꯣ ꯑꯩ ꯉꯥꯏꯕꯤꯔꯝꯕꯒꯤ ꯍꯧꯖꯤꯛꯀꯤ ꯑꯗꯨꯝ ꯆꯥꯟꯅꯕꯗ ꯁꯛꯂꯛꯑꯒꯦꯀꯣ꯫ ꯌꯦꯡꯒꯦ, ꯃꯥꯏꯛ ꯑꯣꯟ ꯂꯩꯕ, ꯑꯣꯟ ꯂꯩꯁꯦ꯫ ꯍꯣ ꯅꯨꯃꯤꯗꯥꯡ ꯋꯥꯏꯒꯤ ꯃꯇꯝꯅꯤ, ꯅꯨꯃꯤꯠꯅ ꯀꯆꯤꯡ ꯌꯥꯅ ꯊꯪꯂꯛꯄ, ꯇꯝꯌꯥꯅ ꯀꯣꯔꯤꯅ ꯆꯦꯜꯂꯛꯄ, ꯍꯣꯏ, ꯃꯔꯝꯅ ꯀꯂꯝ ꯂꯦꯅ ꯀꯃꯇꯥꯏꯃ꯫ ꯍꯣ ꯂꯣꯛꯇꯥꯛ ꯂꯥꯏꯖ ꯆꯥꯏꯒꯣꯅꯨꯡ, ꯂꯣꯛꯇꯥꯛ ꯂꯥꯏꯔꯦꯝꯕꯤꯒꯤ ꯃꯁꯥꯏꯒꯣꯜ, ꯉꯁꯤꯅ ꯀꯀꯣꯔꯧ ꯑꯣꯡꯅ ꯅꯣꯡꯖꯥꯗ꯫ ꯃꯥꯂꯪꯕꯅ ꯂꯤꯔꯤ ꯅꯥꯍꯨꯝꯂꯛꯄ ꯍꯣꯏ, ꯏꯊꯛꯅ ꯖꯒꯣꯏꯕꯨ ꯁꯥꯔꯛꯄ꯫ ꯍꯣ ꯃꯥꯂꯪꯒꯤ ꯇꯥꯟꯊꯥ ꯄꯨꯗꯨꯅ, ꯍꯣ ꯍꯅꯧꯅ ꯖꯒꯣꯏ ꯁꯥꯔꯤꯌꯦ꯫ ꯄꯣꯝꯕꯤ ꯆꯦꯛꯂꯥ ꯀꯌꯥꯁꯨ ꯍꯣꯏ, ꯅꯨꯡꯁꯤꯒꯤ ꯁꯩꯁꯛ ꯇꯝꯂꯤꯌꯦ ꯍꯣꯏ, ꯅꯨꯡꯁꯤ ꯁꯩꯁꯛ ꯇꯝꯂꯤꯌꯦ꯫ ꯁꯤꯇꯪ ꯁꯛꯑꯒꯦ꯫ ꯌꯥꯝ ꯐꯖꯩ, ꯐꯖꯩ꯫ Thank you. Thank you, thank you. ꯄꯨꯔꯥ ꯂꯣꯛꯇꯥꯛꯀꯤ ꯚꯥꯏꯞꯁꯦ꯫ ꯑꯁ, ꯀꯣꯛ ꯏꯪꯍꯟꯈꯤꯌꯦ ꯅꯪꯒꯤ ꯏꯁꯩ꯫ ꯑꯩ ꯉꯥꯏꯔꯦ ꯑꯋꯥꯕ ꯀꯨꯏꯅ꯫ ꯉꯁꯥꯏꯗꯩ ꯉꯥꯏꯔꯦ, ꯁꯥꯎꯅꯤꯡꯉꯒ ꯑꯋꯥꯕ ꯂꯦꯝꯕ꯫ ꯑꯗꯨꯒꯤ ꯅꯨꯡꯉꯥꯏꯕꯗꯣ ꯌꯥꯝ ꯐꯖꯅ ꯄꯤꯔꯦ ꯍꯥꯏꯇꯥꯔꯦ꯫ ꯅꯨꯡꯉꯥꯏꯀꯣ? ꯌꯥꯝ ꯅꯨꯡꯁꯤꯌꯦ꯫ ꯌꯥꯝ ꯅꯨꯡꯁꯤ꯫ Thank you, sir. ꯃꯇꯝ ꯆꯥꯗꯅ ꯏꯁꯩ ꯁꯛꯍꯟꯕꯒꯤ ꯋꯥꯔꯧꯗꯣꯏꯖꯥꯠꯂꯣ? ꯋꯥꯔꯧꯗꯦ, ꯑꯩꯅ ꯑꯆꯥꯄꯣꯠ ꯀꯣꯡꯗꯣꯏꯅꯦ꯫ ꯂꯣꯏꯔꯦ꯫ ꯑꯩꯈꯣꯏꯅ ꯑꯁꯥꯝꯗꯒꯤ ꯗꯗꯥꯅ, ꯍꯥꯏꯗꯤ ꯃꯆꯟ ꯎꯅꯕꯅꯦ ꯀꯥꯏꯅ ꯂꯥꯛꯏꯁꯦ, ꯑꯁꯤꯗ ꯑꯣꯏꯅ ꯀꯩꯝ ꯄꯤꯖꯗꯅ ꯊꯥꯔꯗꯤ ꯑꯩꯕꯨ꯫ ꯀꯥꯏꯗꯅꯣ? ꯑꯩꯈꯣꯏꯅ ꯄꯤꯖꯒꯗꯕꯅꯤ, ꯃꯕꯨꯡꯅ ꯄꯤꯖꯒꯗꯕꯅꯤ꯫ ꯑꯃꯔꯣꯝꯗ ꯑꯩ ꯎꯅꯔ ꯂꯥꯛꯄꯅꯦ, ꯍꯥꯏꯗꯤ ꯁꯣꯝ ꯁꯥꯏꯠ ꯄꯔꯦꯡ ꯂꯥꯛꯀꯥꯟꯗꯀꯣ, ꯁꯤ ꯃꯐꯝꯁꯤꯗ ꯂꯩꯔꯦ ꯈꯜꯂꯁꯤ, ꯏꯆꯟ ꯑꯃ ꯑꯗꯨꯝ ꯆꯠꯈꯤꯕꯗ ꯂꯥꯛꯄꯗ ꯂꯣꯏꯅ ꯑꯉꯝꯕꯗꯀꯣ, ꯍꯥꯏꯗꯤ ꯃꯥꯏꯀꯩ ꯃꯥꯏꯀꯩ ꯆꯠꯄ ꯈꯨꯗꯤꯡꯒꯤ ꯂꯣꯏ ꯊꯦꯡꯅꯔꯦ ꯍꯥꯏꯇꯥꯔꯦ꯫ ꯂꯥꯁ ꯁꯤꯗ ꯂꯥꯛꯑ ꯂꯥꯁꯇ ꯅꯪ ꯊꯦꯡꯅꯒꯅꯦꯅ ꯇꯧꯔꯒ ꯑꯩꯈꯣꯏꯁꯨ ꯍꯥꯏꯐꯦꯠ ꯂꯩꯔꯝꯃꯦ꯫ ꯑꯗꯩꯗꯤ ꯑꯗꯨꯝ ꯊꯦꯡꯉꯛꯄꯗꯨꯒ ꯑꯩ ꯅꯪ ꯐꯔꯛ ꯇꯥꯔ ꯖꯥꯠꯂ ꯂꯥꯛꯄ ꯀꯥꯏꯅ ꯈꯜꯂꯝꯕꯅꯤꯅ꯫ ꯑꯦ, ꯑꯗꯨ ꯗꯗꯥ ꯑꯩ ꯋꯥ ꯍꯪꯒꯦꯅꯦ꯫ ꯗꯗꯥꯒ ꯑꯩ ꯋꯥꯔꯤ ꯁꯥꯟꯅ ꯀꯥꯟꯗ ꯗꯗꯥꯅ ꯑꯩꯈꯣꯏ ꯃꯩꯇꯩꯒꯤ ꯐꯤꯖꯦꯠ ꯂꯩꯇꯦꯡꯁꯤꯅ ꯍꯦꯟꯅ ꯄꯥꯝꯃꯦ ꯍꯥꯏꯗ꯭ꯔꯥ? ꯑꯗ ꯑꯩ ꯉꯁꯤ ꯐꯅꯦꯛ ꯐꯤ ꯑꯣ, ꯑꯠꯆꯥ꯫ ꯑꯁꯦꯡꯕꯅꯦ꯫ ꯍꯥꯏꯗꯤ ꯑꯩꯈꯣꯏꯒꯤ ꯃꯩꯇꯩꯒꯤ ꯗ꯭ꯔꯦꯁꯁꯦ, ꯐꯅꯦꯛ ꯀꯩꯀꯥ ꯁꯦꯠꯄꯁꯦ, ꯑꯗꯨ ꯌꯥꯝꯅ ꯄꯛꯆꯩ꯫ ꯑꯗꯨꯒ ꯑꯩꯈꯣꯏ ꯃꯩꯇꯩ ꯆꯅꯨ ꯑꯁꯦꯡꯕ ꯌꯥꯝ ꯃꯥꯜꯂꯦ ꯍꯥꯏꯇꯥꯔꯦ꯫ ꯌꯥꯝ ꯐꯖꯩꯕꯀꯣ꯫ ꯑꯗꯨꯕꯨ ꯑꯩ ꯀꯦꯗꯤ ꯀꯦꯔꯛꯇ꯭ꯔꯦꯀꯣ, ꯗꯗꯥꯅ ꯀꯦꯔꯒ ꯌꯥꯝ ꯅꯥꯟꯅ ꯂꯥꯛꯑꯣ ꯍꯥꯏꯀꯣ꯫ ꯑꯩꯁꯦ ꯏꯁꯥꯁꯨ ꯅꯨꯡꯉꯥꯏꯇꯕꯒ, ꯑꯗꯒꯤꯗꯤ ꯀꯩ ꯍꯥꯏꯅꯤ, ꯃꯤꯅ ꯀꯦꯔ ꯆꯠꯂ ꯀꯦꯔ ꯐꯖꯕꯁꯤꯅ ꯐꯖꯕ ꯃꯈꯜ ꯑꯃꯅꯤꯀꯣ꯫ ꯆꯨꯝꯃꯦ, ꯆꯦ? ꯆꯨꯝꯃꯦ꯫ ꯑꯗꯨꯅ ꯑꯩꯅ ꯅꯦꯆꯔꯦꯜ ꯑꯣꯏꯕ ꯑꯣꯏꯅ ꯆꯠꯂꯒ ꯀꯔꯤ ꯍꯥꯏꯔꯛꯄꯅꯣ ꯌꯦꯡꯉꯒꯦ꯫ ꯀꯩꯁꯨ ꯈꯟꯗꯦ꯫ ꯅꯨꯄꯤ ꯃꯆꯥ ꯍꯥꯏꯁꯤꯗꯤ ꯑꯅꯝꯕꯅ ꯀꯦꯒꯜꯂꯤꯗꯅꯀꯣ꯫ ꯀꯦꯗ꯭ꯔꯥꯅꯦꯀꯣ? ꯌꯥꯝ ꯅꯨꯡꯁꯤꯌꯦꯀꯣ꯫ ꯌꯥꯝ ꯃꯈꯣꯟꯁꯦ ꯃꯥꯏ ꯇꯥꯕꯗ ꯐ꯭ꯔꯦꯁ ꯑꯣꯏꯈ꯭ꯔꯦ ꯍꯥꯏꯇꯥꯔꯦ꯫ ꯀꯩ ꯃꯊꯦꯜ ꯆꯥꯔꯦ? ꯉꯁꯤꯔꯣ? ꯏꯔꯣꯝꯕ꯫ ꯑꯗꯨꯗꯤ ꯉꯥꯏꯍꯥꯛꯇꯪ ꯋꯥꯔꯤ ꯁꯥꯟꯅꯔꯁꯤ꯫ ꯁꯣꯝ ꯃꯣꯕꯥꯏꯜ ꯄꯥꯏꯕꯩ ꯋꯥꯕꯒꯤ ꯑꯋꯥꯃꯟ ꯑꯩ ꯄꯤꯖꯒꯦ꯫ ꯐꯝꯕꯤꯌꯨ꯫ ꯁꯣꯝꯗꯅ ꯃꯄꯥ ꯃꯆꯥ ꯏꯪ ꯆꯤꯛꯅ ꯐꯝꯃꯤ꯫ ꯇꯦꯗꯤꯅ ꯃꯥꯏ ꯃꯆꯥꯕꯨ ꯂꯨꯅ ꯇꯧꯗꯅ ꯀꯣꯟꯗꯅ ꯇꯝꯄꯥꯛꯇ ꯊꯝꯍꯜꯂ ꯂꯣꯛꯇꯥꯛꯀꯤ ꯐ꯭ꯔꯦꯁ ꯅꯨꯡꯁꯤꯠ ꯄꯤꯖꯔꯒ ꯐꯖꯔꯕ ꯃꯐꯝ ꯈꯔ ꯎꯠꯇꯅ ꯃꯣꯏꯅꯤꯁꯤꯗ ꯌꯥꯝ ꯅꯨꯡꯉꯥꯏꯅ ꯐꯝ ꯂꯩꯔꯝꯃꯤ ꯍꯥꯏꯇꯥꯔꯦ ꯃꯦꯝ꯫ ꯃꯌꯥꯝ, ꯃꯣꯏꯔꯥꯡꯗꯒꯤꯁꯨ ꯁꯤꯁꯇꯔ ꯃꯤꯅꯥ ꯍꯦꯃꯥꯝ ꯑꯩꯈꯣꯏ ꯁꯤꯗꯩꯁꯤꯗ ꯂꯥꯛꯆꯔꯦ꯫ ꯑꯗꯨꯒ ꯁꯤꯁꯇꯔ ꯃꯤꯅꯥ ꯍꯦꯃꯥꯝꯅ ꯑꯩꯉꯣꯟꯗ ꯀꯦꯞ ꯑꯃ ꯒꯤꯐ ꯄꯤ ꯃꯌꯥꯝ꯫ ꯐꯖꯩ ꯐꯖꯗꯦ ꯑꯝꯇ ꯀꯣꯃꯦꯟ ꯕꯣꯛꯁꯇ ꯍꯥꯞꯄꯤꯔꯝꯃꯣ꯫ ꯁꯤꯔ? ꯑꯣꯀꯦꯔꯥ? ꯁꯤꯕꯥꯖꯤ ꯕꯥꯕꯨꯅꯦ, ꯑꯩꯁꯨ ꯇꯥꯕꯅꯤꯅ꯫ ꯑꯗꯨ ꯍꯧꯖꯤꯛ ꯔꯣꯅꯥꯜꯗꯣ ꯁꯤꯕꯥꯔꯟ ꯈꯣꯏꯅ ꯆꯥꯅꯕ ꯈꯔ ꯁꯤꯟꯈꯔꯦ꯫ ꯁꯤꯁꯇꯔ ꯈꯣꯏ, ꯏꯆꯤꯟ ꯏꯅꯥꯎ ꯑꯩꯈꯣꯏ ꯃꯌꯥꯝ ꯈꯔ ꯄꯨꯜꯂꯅꯤ ꯍꯥꯏꯇꯥꯔꯦ꯫ ꯑꯗꯨ ꯀꯩꯅꯣꯝꯇꯪ ꯋꯥꯍꯩ ꯃꯆꯥ ꯑꯃ ꯊꯝꯕꯤꯌꯨꯅ꯫ Thank you, ꯒꯤꯐꯁꯦ ꯄꯤꯕꯒꯤ꯫ ꯇꯨꯄꯤꯁꯦ ꯀꯃꯥꯏꯅ ꯄꯤꯒꯦ ꯈꯟꯕꯤꯔꯛꯄꯅꯣ ꯁꯤꯁꯇꯔꯅ? ꯌꯨꯝꯅ ꯀꯥꯏ ꯋꯥꯏꯗꯩꯅꯣ ꯁꯤꯁꯇꯔꯒꯤ ꯑꯗꯨꯝ ꯍꯥꯏꯕꯤꯔꯛꯑꯣ꯫ ꯑꯩ ꯌꯨꯝꯁꯦ ꯃꯣꯏꯔꯥꯡꯗꯩꯅꯦ꯫ ꯃꯣꯏꯔꯥꯡ ꯎꯁꯣꯡꯕꯨꯡꯗꯒꯤ꯫ ꯑꯗꯣ ꯑꯩ ꯕ꯭ꯂꯣꯛꯇꯣ ꯌꯦꯡꯕꯤꯕ꯭ꯔꯥ? ꯌꯦꯡꯉꯦ꯫ ꯌꯦꯡꯉꯦ? ꯑꯠꯆꯥ, ꯑꯗꯨꯒ ꯇꯨꯄꯤꯁꯤꯅ ꯀꯃꯥꯏꯅ ꯒꯤꯐ ꯄꯤꯕꯤꯒꯦ ꯈꯟꯈꯤꯕꯅꯣ? ꯇꯨꯄꯤꯁꯤꯅ ꯅꯨꯡꯁꯥ ꯁꯥꯕꯗꯨꯗ꯫ ꯑꯠꯆꯥ, ꯃꯥꯏ ꯀꯥꯍꯠꯇꯅꯕ꯫ Thank you, thank you, ꯇꯤꯆꯔꯅ ꯈꯟꯕꯤꯕꯒꯤ꯫ ꯅꯠꯇ꯭ꯔꯥ? ꯃꯣꯏꯔꯥꯡꯗꯒꯤꯅꯤ꯫ ꯏꯆꯤꯟ ꯏꯅꯥꯎ ꯁꯨꯃꯥꯏꯅ ꯃꯌꯥꯝ ꯄꯨꯟꯕꯁꯦ ꯌꯥꯝ ꯅꯨꯡꯉꯥꯏ ꯍꯥꯏꯇꯥꯔꯦ꯫ ꯑꯗꯨꯑꯣꯏꯗꯤ ꯑꯩꯈꯣꯏ ꯑꯃꯨꯛ ꯉꯥꯏꯍꯥꯛ ꯁꯤꯡꯖꯨ ꯀꯩꯀꯥ ꯉꯥꯏꯍꯥꯛ ꯆꯥꯃꯤꯟꯅꯔꯁꯤꯀꯣ ꯁꯦ꯫ ꯁꯤꯡꯖꯨ ꯆꯥꯔꯁꯤꯀꯣ ꯑꯗꯨꯗꯤ꯫ ꯁꯤꯡꯖꯨ ꯆꯥꯔꯁꯦ꯫ ꯆꯥꯔꯁꯦ, ꯆꯥꯔꯁꯦ꯫ ꯍꯥꯎꯅ ꯆꯥꯔꯁꯤ ꯁꯤꯡꯖꯨꯁꯦ꯫ ꯋꯥꯔꯦꯅ ꯍꯧꯔꯦ꯫ ꯍꯥꯎꯋꯦ꯫ ꯀꯩꯅꯣꯗꯣ, ꯆꯤꯞꯁꯇꯣ ꯍꯥꯡꯗꯣꯔꯛꯑꯣ꯫ ꯑꯩ ꯂꯝꯐꯦꯜꯗ ꯇꯝꯃꯦꯕ꯫ ꯑꯗꯣ ꯀꯛꯆꯤꯡ ꯇꯥꯔꯒꯗꯤ ꯑꯩꯈꯣꯏ ꯈꯣꯡꯅ ꯂꯥꯛꯆꯕꯅꯦ, ꯀꯩꯁꯨ ꯂꯩꯇꯦ꯫ ꯃꯈꯣꯡꯁꯦ ꯀꯅꯥꯅ ꯆꯥꯒꯦ? ꯁꯨꯃꯥꯏꯅ ꯊꯥꯛꯑꯒꯦ, ꯃꯈꯣꯡꯁꯦ ꯃꯅꯨꯡꯗ ꯆꯪꯍꯟꯗꯦꯕ꯫ ꯑꯗꯨꯝ ꯌꯥꯔꯦ, ꯑꯩ ꯍꯧꯖꯤꯛꯅ ꯁꯤꯡꯖꯨ ꯆꯥꯕ ꯂꯣꯏꯔꯒ ꯏꯆꯟ ꯑꯃ ꯌꯥꯎꯔꯛꯑꯦ, ꯌꯥꯝ ꯅꯨꯡꯁꯤꯕ ꯑꯉꯥꯡ ꯑꯃ꯫ ꯃꯥꯅ ꯑꯩꯒ ꯄꯟꯖꯥ ꯁꯥꯟꯅꯅꯤ ꯍꯥꯏꯅ ꯀꯟꯅ ꯃꯨꯛꯅꯔꯤ꯫ ꯑꯗꯣ ꯃꯁꯥ ꯌꯥꯝ ꯀꯜꯂꯦ ꯃꯥꯁꯦ꯫ ꯑꯗꯨꯅ ꯃꯥꯅ ꯑꯗꯨꯝ ꯉꯝꯈ꯭ꯔꯦ, ꯃꯌꯥꯝ ꯑꯗꯨꯝ ꯌꯦꯡꯕꯤꯌꯨ꯫ ꯌꯥꯝ ꯀꯟꯅ ꯃꯨꯛꯏ, ꯌꯥꯝ ꯀꯟꯅ ꯃꯨꯛꯏ ꯃꯥꯅ ꯍꯧꯖꯤꯛ ꯃꯌꯥꯝ ꯊꯥꯅꯕ ꯍꯣꯠꯅꯔꯤꯁꯦ ꯌꯦꯡꯉꯨ꯫ ꯑꯗꯨꯒ ꯑꯩꯁꯨ ꯉꯝꯈꯠꯀꯦ ꯇꯧꯕꯗ ꯂꯥꯁꯇ ꯏꯆꯟꯅ ꯁꯦꯟꯅꯔꯝꯃꯦ꯫ ꯃꯌꯥꯝꯁꯦ ꯌꯥꯝ ꯍꯔꯥꯎꯔꯦ ꯃꯥꯅ ꯉꯝꯕ꯫ ꯑꯗꯨꯒ ꯑꯩꯅ ꯀꯩ ꯆꯥꯏ ꯍꯪꯕꯗ ꯃꯥꯅ ꯆꯥꯛ ꯆꯥꯏ꯫ ꯑꯩꯅ ꯅꯪ ꯁꯨꯛ ꯌꯥꯝ ꯀꯜꯂꯤꯁꯦ ꯀꯩꯒꯤꯅꯣ ꯍꯪꯕꯗ ꯆꯥꯛ ꯆꯥꯏ ꯃꯌꯥꯝ꯫ ꯑꯗꯨꯅ ꯆꯥꯛ ꯌꯥꯝ ꯆꯥꯔꯗꯤ ꯌꯥꯝ ꯀꯜꯂꯦ, ꯑꯗꯨ ꯃꯌꯥꯝ ꯈꯪꯕꯤꯔꯦꯀꯣ꯫ ꯃꯥꯅ ꯉꯝꯈꯤꯕꯩꯗꯃꯛꯇ ꯁꯣꯝꯗ ꯍꯦꯟꯁꯦꯛꯀ ꯇꯧꯔꯛꯏꯁꯦ ꯌꯦꯡꯉꯨ ꯆꯤꯆꯦꯅ꯫ ꯃꯥ ꯉꯝꯍꯧꯗꯕꯩ꯫ ꯑꯗꯨꯒ ꯌꯥꯎꯁꯪ ꯃꯥꯟꯅꯕ ꯍꯥꯏꯅ ꯑꯩꯈꯣꯏ ꯑꯕꯦꯔ ꯈꯔ ꯇꯩꯔꯦ, ꯑꯗꯨꯒ ꯁꯤꯗꯒꯤ ꯑꯃꯨꯛ ꯊꯣꯛꯂꯛꯑꯦ, ꯑꯗꯨꯒ ꯍꯟꯅꯕ ꯇꯧꯔꯦ ꯍꯥꯏꯇꯥꯔꯦ꯫ ꯃꯌꯥꯝ ꯑꯃꯨꯛ ꯀꯥꯏꯅꯔꯅꯤ꯫ ꯑꯣꯏꯔꯦ꯫ ꯃꯌꯥꯝ, ꯍꯧꯖꯤꯛ ꯑꯩꯈꯣꯏ ꯂꯥꯛꯏꯁꯦ ꯅꯝꯕꯣꯜꯗꯅꯦ, ꯑꯗꯨꯒ ꯅꯝꯕꯣꯜꯒꯤ ꯕꯣꯔꯥ ꯍꯣꯇꯦꯜꯗꯅꯦ, IP ꯕꯣꯔꯥ ꯍꯣꯇꯦꯜ ꯍꯥꯏꯀꯣ꯫ ꯏꯆꯟ ꯂꯤꯟꯊꯣꯏ ꯉꯥꯟꯕꯤꯒꯤ ꯃꯣꯏ ꯀꯀꯥ ꯈꯣꯏꯒꯤꯅꯦ ꯍꯥꯏꯕꯀꯣ꯫ ꯑꯗꯣ ꯃꯣꯏꯔꯥꯡꯗ ꯏꯆꯟꯁꯦ ꯌꯥꯝ ꯅꯨꯡꯁꯤꯕ ꯏꯆꯟꯅꯤ꯫ ꯑꯗꯨꯒ ꯃꯥꯁꯨ ꯑꯩꯈꯣꯏꯒꯤ ꯆꯞ ꯃꯥꯟꯅꯩ ꯍꯥꯏꯇꯥꯔꯦ, ꯗꯤꯐꯔꯦꯟꯠꯂꯤ ꯑꯦꯕꯜꯅꯤ ꯍꯥꯏꯇꯥꯔꯦꯀꯣ꯫ ꯏꯆꯟꯁꯨ ꯄꯣꯛꯄꯗꯩꯅꯦ ꯁꯨꯝꯀꯣ, ꯅꯠꯇ꯭ꯔꯥ? ꯑꯗꯨ ꯑꯩꯈꯣꯏꯅꯕꯨꯗꯤ ꯆꯠꯄꯗ ꯎꯕꯗ ꯌꯥꯝ ꯋꯥꯕ ꯑꯣꯏ ꯈꯟꯕ꯫ ꯅꯪ ꯆꯠꯄꯗꯗꯤ ꯌꯥꯝ ꯋꯥꯕ꯭ꯔꯥ, ꯀꯃꯥꯏꯅ ꯇꯧꯒꯦ? ꯋꯥꯗꯦ꯫ ꯑꯩꯒꯤꯗꯤ ꯁꯤꯅ ꯅꯨꯡꯉꯥꯏꯖꯩ꯫ ꯑꯗꯨꯝ ꯆꯠꯄꯗ ꯍꯩꯅꯈꯤꯕꯩ ꯄꯤꯛꯏꯉꯩꯗ? ꯍꯩꯅꯈꯤꯕꯒꯤ ꯄꯤꯛꯏꯉꯩꯗꯒꯤ꯫ ꯍꯣꯏ, ꯏꯆꯟꯅꯁꯨ ꯉꯁꯥꯏꯗꯩ ꯉꯥꯏ꯫ ꯌꯦꯡꯕꯗ ꯋꯥꯕ ꯃꯥꯟꯕ, ꯑꯩꯉꯣꯟꯗꯗꯤ ꯀꯩꯁꯨꯝꯇ ꯇꯧꯗꯦ꯫ ꯍꯣꯏ, ꯃꯤꯅ ꯎꯕꯗꯗꯤ ꯌꯥꯝ ꯋꯥꯔꯝꯒꯗꯧ ꯃꯥꯟꯕꯀꯣ ꯈꯨꯆꯠꯇꯣ꯫ ꯑꯗꯨꯒ ꯑꯩꯈꯣꯏꯅꯗꯤ ꯈꯪꯗꯕꯅꯤꯅꯀꯣ꯫ ꯑꯁ, ꯃꯥꯏ ꯃꯈꯣꯟꯁꯦ ꯅꯥꯀꯣꯡꯒ ꯁꯦꯒꯥꯏꯗꯣꯏ꯫ ꯑꯗꯣ ꯏꯆꯟꯅ ꯑꯩꯈꯣꯏꯗ ꯏꯟꯚꯥꯏꯠ ꯇꯧꯔꯛꯄꯗꯒꯤ ꯂꯥꯛꯑꯦ꯫ ꯑꯩꯈꯣꯏꯁꯨ ꯃꯣꯏꯔꯥꯡꯗꯩ ꯍꯥꯏꯔꯛꯄꯅꯦ, ꯃꯊꯪ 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 ꯀꯣ꯫ ꯅꯪꯒꯤ ꯁꯤꯗ ꯅꯪꯅ ꯆꯥ ꯕꯣꯔꯥ ꯀꯩꯀꯥ ꯁꯤꯜꯂꯤ꯫ ꯀꯩꯀꯩ ꯁꯤꯜꯂꯤ? ꯏꯕꯨꯡ ꯂꯥꯛꯄꯩ ꯍꯔꯥꯎꯕ꯭ꯔꯥ? ꯀꯃꯥꯏꯅ ꯇꯧꯏ? ꯑꯩꯈꯣꯏꯗꯤ ꯑꯗꯨꯝ ꯄꯥꯎ ꯐꯥꯎꯅꯩ꯫ ꯗꯗꯥ ꯂꯥꯛꯄꯁꯦ ꯌꯥꯝ ꯍꯔꯥꯎꯋꯦ꯫ ꯍꯥꯟꯅꯗꯤ ꯁꯨꯝ ꯄꯥꯎ ꯐꯥꯎꯅꯩ, ꯑꯗꯣ ꯀꯩꯁꯨ ꯁꯤꯟꯗꯦ꯫ ꯆꯥꯒ ꯕꯣꯔꯥꯒ ꯈꯔ ꯆꯥꯃꯤꯟꯅꯁꯦꯅ ꯇꯧꯕꯅꯦ꯫ ꯑꯗ ꯑꯩꯈꯣꯏꯕꯨꯗꯤ ꯄꯨꯛ ꯊꯜꯂꯕꯅꯦꯕꯀꯣ꯫ ꯅꯪꯅ ꯅꯨꯡꯁꯤꯅ ꯇꯞꯇꯥꯏ ꯆꯥꯊꯣꯛꯎꯔꯦ꯫ ꯑꯩꯈꯣꯏꯗ ꯀꯣꯟꯅ ꯆꯪꯉꯛꯄ꯫ ꯅꯪꯅ ꯁꯤꯜꯂꯤ ꯍꯥꯏꯕꯗꯣ ꯑꯩꯈꯣꯏꯅ ꯄꯨꯟꯒꯥꯏꯁꯦꯅꯀꯣ꯫ ꯁꯤꯅ ꯃꯌꯥꯝ ꯅꯝꯕꯣꯜꯗꯒꯤꯅꯤ ꯏꯆꯟꯁꯦ꯫ ꯑꯩꯈꯣꯏꯁꯦ ꯀꯣꯟꯅ ꯇꯞꯅ ꯈꯪꯅꯔꯛꯄꯅꯦ ꯍꯥꯏꯇꯥꯔꯦ, 2022 ꯂꯥꯛꯄꯗꯒꯤ ꯃꯊꯪ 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 ꯑꯩꯈꯣꯏꯒꯤꯁꯨ ꯃꯌꯥꯝ꯫ ꯑꯣꯖꯥ, ꯑꯩꯈꯣꯏ ꯊꯦꯡꯅꯕꯗꯤ ꯀꯌꯥꯝ, ꯆꯍꯤ 3 ꯐꯥꯔꯕ? ꯑꯔꯦ ꯃꯌꯥ, ꯅꯪꯅ ꯑꯩꯒꯤ ꯈꯣꯡꯒ꯭ꯔꯥꯎ ꯀꯥꯎꯁꯤꯟ꯫ 21ꯗ ꯅꯠꯇ꯭ꯔꯣ ꯑꯩꯈꯣꯏ? ꯇꯧꯒꯅꯨ꯫ ꯄ꯭ꯂꯤꯖ, ꯄ꯭ꯂꯤꯖ, ꯃꯉꯣꯟꯗ ꯇꯧꯒꯅꯨ꯫ ꯆꯍꯤ 3 ꯐꯥꯔꯦ? 3 ꯐꯥꯔꯛꯑꯦ ꯀꯩꯅꯣ꯫ ꯐꯥꯔꯝꯃꯅꯤ꯫ 22, 24 ꯐꯥꯔꯦ, ꯐꯥꯔꯦ꯫ ꯆꯍꯤ 3 ꯐꯥꯔꯦ꯫ ꯑꯗꯨꯗꯤ ꯃꯌꯥꯝ ꯂꯤꯟꯊꯣꯏꯉꯥꯟꯕꯤꯒꯤ ꯆꯥꯒ ꯕꯣꯔꯥ ꯉꯥꯏꯍꯥꯛ ꯆꯥꯔꯒ ꯑꯗꯨꯒ ꯑꯃꯨꯛ ꯍꯣꯔꯦꯟ ꯍꯟꯅꯕ ꯇꯧꯔꯅꯤ ꯍꯥꯏꯇꯥꯔꯦꯀꯣ꯫